ꯃꯌꯥꯝꯕꯨ ꯑꯍꯥꯟꯕ ꯃꯛꯇꯗ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯇꯧꯖꯔꯨꯕ ꯃꯍꯩꯒꯤ ꯐꯜ ꯋꯥꯔꯤ ꯑꯁꯤꯕꯨ ꯏꯕꯤꯔꯛꯄꯅ ꯑꯟꯖꯨ ꯅꯤꯡꯊꯧꯖꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯌꯥꯝꯅ ꯂꯥꯞꯄ ꯈꯨꯡꯒꯪ ꯑꯃꯗ ꯇꯣꯔꯣ ꯀꯧꯕꯤ ꯌꯥꯝꯅ ꯂꯥꯏꯔꯕꯤ ꯃꯃꯥ ꯃꯄꯥ ꯃꯕꯨꯡ ꯃꯧꯄ꯭ꯋꯥ ꯀꯅꯥ ꯑꯃꯠꯇ ꯂꯩꯖꯗ꯭ꯔꯕꯤ ꯅꯨꯄꯤ ꯑꯃ ꯂꯩꯔꯝꯃꯤ꯫ ꯇꯣꯔꯣ ꯑꯗꯨꯛꯀꯤ ꯃꯇꯤꯛ ꯂꯥꯏꯔꯦ, ꯃꯍꯥꯛꯅ ꯁꯦꯠꯂꯤ ꯆꯥꯔꯤꯕ ꯐꯅꯦꯛ ꯐꯤꯔꯣꯜ ꯁꯦꯒꯥꯏ ꯇꯨꯒꯥꯏꯕꯅ ꯄꯤꯛ ꯊꯜꯂꯝꯃꯤ ꯑꯃꯗꯤ ꯃꯍꯥꯛꯀꯤ ꯈꯥꯡꯄꯣꯛꯁꯪ ꯑꯗꯨꯁꯨ ꯑꯍꯣ ꯑꯀꯥꯏꯅ ꯄꯤꯛ ꯊꯜꯂꯝꯃꯤ꯫ ꯅꯣꯡ ꯇꯥꯕ ꯈꯨꯗꯤꯡꯒꯤ ꯅꯣꯡ ꯌꯨꯁꯤꯜꯂꯝꯃꯤ ꯑꯃꯗꯤ ꯊꯣꯡꯅꯥꯎ ꯑꯍꯣꯕꯁꯤꯡ ꯑꯗꯨꯗꯒꯤ ꯌꯥꯝꯅ ꯏꯪꯕ ꯅꯨꯡꯁꯤꯠ ꯀꯌꯥ ꯁꯤꯠꯆꯤꯜꯂꯛꯂꯝꯃꯤ꯫ ꯃꯥꯒꯤ ꯇꯨꯝꯅꯅꯕ ꯌꯥꯇꯥꯅꯕ ꯐꯃꯨꯡ ꯑꯃꯗꯤ ꯃꯣꯝꯄꯥꯛ ꯀꯔꯤꯒꯨꯝꯕ ꯑꯃ ꯐꯥꯎꯕ ꯂꯩꯔꯝꯗꯦ꯫ ꯃꯥꯒꯤ ꯍꯥꯏꯕꯕꯨ ꯁꯦꯒꯥꯏꯔꯕ ꯏꯟꯅꯐꯤ ꯃꯆꯥ ꯑꯃ ꯂꯩꯔꯝꯃꯤ, ꯃꯗꯨꯗ ꯃꯁꯥꯗꯨꯕꯨ ꯀꯨꯞꯁꯤꯟꯖꯗꯨꯅ ꯃꯁꯥꯕꯨ ꯂꯨꯝꯖꯅꯕ ꯍꯣꯠꯅꯖꯩ꯫ ꯇꯥꯏꯕꯪ ꯄꯥꯟꯕ ꯃꯄꯨꯕꯨ ꯃꯍꯥꯛꯅ ꯅꯨꯡꯇꯤ ꯅꯨꯃꯤꯠ ꯈꯨꯗꯤꯡꯒꯤ ꯈꯨꯔꯨꯝꯖꯔꯝꯃꯤ, ꯃꯤꯒ ꯃꯤꯃꯥꯟꯅꯅ ꯍꯤꯡꯕ ꯉꯝꯕ ꯄꯨꯟꯁꯤ ꯑꯃ ꯄꯤꯅꯕꯤꯅꯅꯕ꯫ ꯑꯗꯨꯕꯨ ꯅꯨꯃꯤꯠ ꯈꯨꯗꯤꯡꯒꯤ ꯆꯞ ꯃꯥꯟꯅꯕ ꯐꯤꯚꯝ ꯑꯁꯤꯗ ꯍꯤꯡꯕ ꯇꯥꯔꯝꯃꯤ꯫ ꯍꯤꯡꯅꯕꯒꯤꯗꯃꯛ ꯃꯍꯥꯛꯅ ꯁꯨꯕ ꯌꯥꯕ ꯊꯕꯛ ꯀꯌꯥ ꯁꯨꯖꯔꯝꯃꯤ꯫ ꯃꯤꯒꯤ ꯃꯐꯤ ꯃꯔꯣꯜ ꯁꯨ ꯆꯥꯝꯕ, ꯃꯤꯒꯤ ꯏꯪꯈꯣꯜ ꯂꯧꯕꯨꯛꯇ ꯊꯕꯛ ꯁꯨꯕ, ꯆꯤꯡ ꯀꯥꯗꯨꯅ ꯁꯤꯡ ꯆꯟꯕ, ꯄꯥꯠ ꯀꯨꯝꯗꯨꯅ ꯂꯣꯡ ꯈꯣꯟꯕ ꯑꯁꯤꯅꯆꯤꯡꯕ ꯊꯕꯛ ꯀꯌꯥ ꯃꯥꯅ ꯉꯝꯂꯤꯕ ꯃꯈꯩ ꯍꯣꯠꯅꯖꯔꯝꯃꯤ꯫ ꯑꯗꯨꯕꯨ ꯆꯥꯛ ꯆꯔꯥ ꯑꯃ ꯐꯥꯎꯕ ꯃꯕꯨꯛ ꯊꯟꯅ ꯆꯥꯕ ꯉꯝꯖꯔꯝꯗꯦ, ꯌꯥꯝꯅ ꯋꯥꯕ ꯄꯨꯟꯁꯤ ꯃꯍꯤꯡ ꯑꯃꯗ ꯂꯦꯜꯂꯝꯃꯤ꯫ ꯃꯍꯥꯛꯅ ꯑꯉꯥꯡ ꯑꯣꯏꯔꯤꯉꯩ ꯍꯧꯃꯤꯟ ꯀꯥꯃꯤꯟꯅꯔꯛꯄ ꯃꯃꯥꯟꯅꯕꯤ ꯃꯃꯥꯟꯅꯕ ꯀꯌꯥ ꯃꯌꯨꯝ ꯃꯀꯩ ꯄꯥꯟꯅꯗꯨꯅ ꯆꯥꯗꯥ ꯅꯧꯗꯥ ꯇꯥꯗꯨꯅ ꯍꯔꯥꯎꯅ ꯂꯩꯅꯈ꯭ꯔꯦ꯫ ꯑꯗꯨꯕꯨ ꯇꯣꯔꯣꯗꯤ ꯃꯥꯒꯤꯅꯦ ꯍꯥꯏꯕꯗ ꯃꯆꯥꯁꯨ ꯂꯩꯔꯝꯗꯦ, ꯃꯄꯨꯔꯣꯏꯕꯁꯨ ꯂꯩꯔꯝꯗꯦ, ꯀꯅꯥ ꯑꯃꯠꯇ ꯂꯩꯔꯝꯗꯦ꯫ ꯈꯨꯡꯒꯪ ꯑꯗꯨꯗ ꯂꯩꯕ ꯃꯤꯑꯣꯏꯁꯤꯡꯅ ꯃꯥꯒꯤ ꯇꯨꯡꯗ ꯅꯣꯛꯅ ꯆꯝꯅꯕ ꯋꯥ ꯀꯌా ꯑꯃ ꯉꯥꯡꯅꯔꯝꯃꯤ꯫ ꯃꯥꯗꯤꯅꯦ ꯄꯥꯞ ꯆꯦꯜꯂꯕ, ꯏꯁꯣꯔꯒꯤ ꯁꯥꯞ ꯂꯩꯔꯕ, ꯃꯥ ꯎꯕꯗ ꯗꯥꯎ ꯊꯨꯝ ꯌꯥꯗꯕ ꯅꯨꯄꯤꯅꯤ꯫ ꯃꯥ ꯎꯕꯗ ꯈꯨꯡꯒꯪ ꯑꯁꯤꯗ ꯂꯩꯔꯤꯕ ꯅꯨꯄꯥ ꯈꯨꯗꯤꯡꯃꯛꯅ ꯗꯥꯎ ꯌꯥꯔꯣꯏ ꯍꯥꯏꯗꯨꯅꯅꯦ ꯃꯥ ꯎꯅꯗꯅꯕ ꯆꯦꯟꯅꯔꯤꯕꯅꯤ꯫ ꯑꯁꯨꯝ ꯍꯥꯏꯅ ꯊꯤꯅ ꯉꯥꯡꯅꯕꯤꯔꯝꯃꯤ꯫ ꯈꯨꯜ ꯑꯗꯨꯗ ꯂꯩꯔꯤꯕ ꯃꯤꯄꯨꯝ ꯈꯨꯗꯤꯡꯅ ꯃꯥꯕꯨ ꯅꯨꯡꯁꯤꯕꯤꯔꯝꯗꯦ, ꯂꯣꯏꯅ ꯅꯤꯡꯂꯝꯗꯦ꯫ ꯃꯥꯒꯤ ꯄꯨꯟꯁꯤ ꯍꯥꯏꯅꯤꯡꯉꯥꯏ ꯂꯩꯇꯅ ꯈꯣꯡꯊꯥꯡ ꯈꯨꯗꯤꯡ ꯑꯋꯥꯕꯅ ꯄꯤꯛ ꯊꯜꯂꯝꯃꯤ꯫ ꯑꯗꯨꯕꯨ ꯃꯊꯃꯣꯏ ꯃꯅꯨꯡꯗ ꯈꯟꯖꯔꯝꯃꯤ, ꯅꯣꯡꯃꯗꯤ ꯑꯩꯁꯨ ꯑꯋꯥꯠ ꯑꯄꯥ ꯂꯩꯇꯅ ꯅꯨꯃꯤꯠꯀꯤ ꯃꯉꯥꯜꯅ ꯇꯥꯏꯕꯪ ꯁꯤꯟꯕ ꯊꯨꯡꯅ ꯉꯥꯟꯕꯒꯨꯝꯅ ꯉꯥꯟꯗꯨꯅ ꯅꯨꯡꯉꯥꯏꯕ ꯃꯤꯀꯨꯞ ꯑꯃ ꯂꯥꯛꯈꯤꯒꯅꯤꯀꯣ ꯍꯥꯏꯗꯨꯅ ꯃꯊꯃꯣꯏ ꯃꯅꯨꯡꯗ ꯆꯦꯠꯅ ꯊꯥꯖꯗꯨꯅ ꯁꯣꯟꯖꯔꯝꯃꯤ꯫ ꯅꯣꯡꯃ ꯅꯨꯡꯊꯤꯜꯒꯤ ꯃꯇꯝ ꯑꯃꯗ ꯇꯣꯔꯣ ꯇꯨꯔꯦꯜꯗ ꯃꯐꯤ ꯃꯔꯣꯜ ꯁꯨꯕ ꯂꯥꯛꯂꯝꯃꯤ꯫ ꯅꯨꯡꯁꯥꯅ ꯐꯨꯙꯔꯛꯄꯗ ꯇꯨꯔꯦꯜ ꯑꯗꯨ ꯅꯤꯛ ꯅꯤꯛ লাꯎꯅ ꯂꯨꯄꯥ ꯃꯆꯨꯒꯨꯝꯅ ꯂꯪꯅ ꯉꯥꯟꯕꯒꯨꯝꯅ ꯏꯁꯤꯡ ꯏꯃꯥꯏ ꯑꯗꯨ ꯐꯤꯔꯤ ꯐꯤꯔꯤ ꯂꯪꯂꯝꯃꯤ꯫ ꯇꯣꯔꯣ ꯇꯣꯔꯕꯥꯟ ꯑꯗꯨꯗ ꯐꯝꯊꯗꯨꯅ ꯅꯨꯡꯖꯥꯎ ꯑꯃꯒꯤ ꯃꯊꯛꯇ ꯃꯐꯤ ꯑꯗꯨ ꯁꯨꯔꯝꯃꯤ꯫ ꯃꯤꯆꯤꯛ ꯃꯤꯔꯥꯎꯈꯣꯜ ꯑꯃꯠꯇ ꯇꯥꯗ ꯇꯨꯔꯦꯜꯒꯤ ꯏꯁꯤꯡꯅ ꯆꯦꯟꯕꯒꯤ ꯃꯈꯣꯜ ꯑꯃꯗꯤ ꯁꯥꯔꯕ ꯅꯨꯡꯁꯥꯒꯤ ꯃꯩꯁꯥꯂꯛꯇ ꯇꯨꯛꯊꯔꯕ ꯍꯛꯆꯥꯡ ꯑꯗꯨ ꯑꯏꯪꯕ ꯃꯥꯂꯪꯅ ꯌꯩꯔꯛꯄꯗ ꯃꯁꯥꯗꯨ ꯇꯦꯛꯈꯠꯆꯗꯨꯅ ꯌꯥꯝꯅ ꯅꯨꯡꯉꯥꯏꯖꯔꯝꯃꯤ꯫ ꯃꯥꯅ ꯑꯁꯨꯝ ꯐꯤ ꯁꯨꯔꯤꯉꯩ ꯀꯅꯥꯒꯨꯝꯕ ꯑꯃ ꯂꯥꯛꯄꯒꯤ ꯈꯣꯡꯊꯥꯡ ꯃꯈꯣꯜ ꯑꯃ ꯁꯨꯝ ꯇꯥꯔꯛꯂꯝꯃꯤ꯫ ꯃꯗꯨ ꯇꯥꯕꯗ ꯇꯣꯔꯣ ꯌꯥꯝꯅ ꯄꯥꯈꯠꯅ ꯃꯃꯥꯏ ꯑꯗꯨ ꯂꯩꯊꯣꯛꯇꯨꯅ ꯌꯦꯡꯂꯝꯃꯤ꯫ ꯃꯥꯅ ꯌꯦꯡꯊꯣꯛꯂꯨꯕ ꯃꯇꯝꯗꯗꯤ ꯌꯥꯝꯅ ꯋꯥꯡ ꯆꯥꯎꯕ, ꯐꯤꯕꯝ ꯃꯨꯔꯇꯤ ꯐꯖꯔꯕ, ꯑꯇꯥꯡꯕ ꯐꯤꯖꯦꯠꯅ ꯂꯩꯇꯦꯡꯂꯕ ꯅꯤꯡꯊꯧ ꯀꯣꯅꯨꯡꯒꯤ ꯃꯍꯥꯔꯥꯅꯤꯒꯨꯝꯅ ꯂꯩꯇꯦꯡꯂꯕ ꯅꯨꯄꯤ ꯑꯃ ꯑꯣꯏꯔꯝꯃꯤ꯫ ꯅꯨꯄꯤ ꯑꯗꯨꯅ ꯁꯦꯠꯂꯤ ꯆꯥꯔꯤꯕ ꯁꯤꯔꯛꯂꯤꯕ ꯁꯅꯥ ꯂꯤꯛꯀꯣꯟꯁꯤꯡ ꯑꯗꯨ ꯐꯤꯔꯤ ꯐꯤꯔꯤ ꯂꯪꯈꯠꯇꯨꯅ ꯇꯣꯔꯣꯒꯤ ꯃꯃꯤꯠꯇ ꯌꯩꯔꯝꯃꯤ, ꯑꯗꯨꯒ ꯅꯣꯛꯐꯦꯠ ꯇꯧꯅ ꯅꯨꯄꯤ ꯑꯗꯨꯅ ꯇꯣꯔꯣꯗ ꯑꯃꯦꯡꯕ ꯈꯣꯟꯖꯦꯜꯗ ꯀꯧꯔꯛꯂꯝꯃꯤ꯫ ꯏꯕꯦꯝꯃ, ꯅꯪꯕꯨ ꯐꯤ ꯁꯨꯔꯝꯃꯤꯔꯣ? ꯑꯁꯨꯝꯅ ꯀꯧꯔꯛꯄꯗ ꯇꯣꯔꯣꯗꯤ ꯄꯨꯡꯉꯛ ꯉꯛꯈ꯭ꯔꯦ꯫ ꯃꯥꯅ ꯎꯔꯤꯕꯁꯤꯡ ꯑꯗꯨ ꯃꯪꯂ ꯇꯥꯏꯕꯪꯂ ꯈꯪꯗ꯭ꯔꯦ꯫ ꯃꯗꯨ ꯈꯪꯅꯅꯕ ꯃꯊꯟꯇ ꯈꯨꯠꯆꯞꯄꯤꯅ ꯁꯤꯛꯆꯤꯟꯖꯔꯝꯃꯤ, ꯑꯗꯨꯒ ꯅꯥꯔꯗꯨꯅ ꯑꯌꯣꯏꯃ ꯑꯁꯤ ꯍꯥꯏꯅ ꯈꯪꯂꯥꯎ ꯂꯥꯎꯊꯣꯛꯈꯤꯔꯝꯃꯤ꯫ ꯅꯨꯄꯤꯗꯨ ꯅꯣꯛꯐꯦꯠ ꯇꯧꯅ ꯇꯣꯔꯣꯒꯤ ꯃꯅꯥꯛꯇ ꯆꯪꯁꯤꯟꯗꯨꯅ ꯏꯕꯦꯝꯃ ꯇꯣꯔꯣ, ꯑꯩꯒꯤ ꯃꯤꯡ ꯄꯤꯁꯛ ꯀꯧꯏ, ꯑꯩ ꯁ꯭ꯋꯥꯏꯗꯒꯤꯅꯤ꯫ ꯑꯩ ꯅꯪꯒꯤ ꯑꯋꯥꯕ, ꯅꯪꯅ ꯋꯥꯅ ꯍꯣꯠꯅꯖꯕ ꯄꯨꯝꯅꯃꯛ ꯑꯩ ꯂꯣꯏꯅ ꯈꯪꯏ꯫ ꯑꯩꯅ ꯅꯪꯕꯨ ꯁꯦꯟꯅꯗꯨꯅ ꯂꯥꯛꯈꯤꯕꯅꯤ, ꯑꯗꯨꯅꯅꯦ ꯑꯩꯅ ꯅꯪꯒꯤ ꯃꯇꯦꯡ ꯄꯥꯡꯂꯒꯦ ꯈꯟꯗꯨꯅ ꯂꯥꯛꯂꯤꯕꯅꯤ꯫ ꯑꯁꯨꯝ ꯍꯥꯏꯔꯛꯄꯗ ꯇꯣꯔꯣꯗꯤ ꯃꯃꯤꯠ ꯑꯗꯨ ꯂꯥꯎꯊꯣꯛꯇꯨꯅ ꯉꯛꯈ꯭ꯔꯦ꯫ ꯈꯜꯂꯤ ꯑꯁꯨꯝꯅ, ꯀꯔꯝꯅ ꯁꯛꯈꯪꯗꯕꯤ ꯂꯝꯂꯥꯟꯕꯤ ꯑꯁꯤꯅ ꯑꯩꯒꯤ ꯃꯤꯡ ꯈꯪꯂꯝꯂꯤꯕꯅꯣ? ꯄꯤꯁꯛ ꯅꯣꯛꯐꯦꯠ ꯇꯧꯅ ꯍꯥꯏꯔꯛꯏ, ꯑꯩꯁꯦ ꯅꯃꯥꯒꯨꯝꯕꯅꯤ, ꯑꯗꯨꯅꯅꯦ ꯑꯩꯉꯣꯟꯗ ꯏꯃꯥ ꯀꯧ꯫
ꯑꯩ ꯅꯪꯒꯤ ꯃꯇꯦꯡ ꯄꯥꯡꯗꯨꯅ ꯅꯪꯕꯨ ꯅꯨꯡꯉꯥꯏꯕ ꯄꯨꯟꯁꯤ ꯃꯍꯤꯡ ꯑꯃꯗ ꯁꯣꯏꯗꯅ ꯄꯤꯒꯅꯤ. ꯑꯩ ꯅꯪꯅ ꯇꯧꯕ ꯉꯝꯒꯗꯕ ꯊꯕꯛ ꯑꯃ ꯄꯤꯒꯦ. ꯃꯁꯤ ꯇꯧ. ꯑꯩꯅ ꯍꯥꯏꯒꯗꯧꯔꯤꯕ ꯊꯕꯛ ꯑꯁꯦ ꯊꯣꯏꯅ ꯑꯔꯨꯕ ꯅꯠꯇꯦ, ꯑꯔꯥꯏꯕꯅꯤ. ꯃꯁꯤ ꯅꯪꯅ ꯇꯧꯕ ꯁꯣꯏꯗꯅ ꯉꯝꯒꯅꯤ ꯈꯪꯅ ꯏꯃꯥꯅ ꯍꯥꯏꯔꯤꯕꯅꯤ. ꯀꯔꯤꯁꯨ ꯆꯤꯡꯅꯕ ꯇꯧꯒꯅꯨ ꯑꯩꯉꯣꯟꯗ. ꯇꯣꯔꯣꯁꯨ ꯃꯥꯒꯤ ꯑꯋꯥꯕ ꯑꯗꯨꯕꯨ ꯀꯣꯛꯂꯕꯗꯤ ꯇꯧꯔꯒꯦ ꯈꯟꯗꯨꯅ ꯌꯥꯔꯝꯃꯤ ꯑꯗꯨꯒ ꯍꯥꯏꯔꯛꯂꯝꯃꯤ. ꯏꯃꯥ, ꯀꯔꯤ ꯊꯕꯛꯅꯣ? ꯅꯆꯥꯗ ꯇꯥꯛꯄꯤꯔꯣ. ꯑꯁꯨꯝꯅ ꯍꯥꯏꯅꯔꯕ ꯃꯇꯨꯡꯗ ꯄꯤꯁꯛ ꯃꯥꯒꯤ ꯁꯦꯡꯒꯥꯎ ꯑꯗꯨꯗ ꯃꯈꯨꯠ ꯊꯤꯟꯖꯤꯟꯗꯨꯅ ꯁꯦꯜ ꯆꯕꯨꯜ ꯑꯃ ꯂꯧꯊꯣꯔꯛꯇꯨꯅ ꯇꯣꯔꯣꯗ ꯁꯤꯟꯅꯔꯝꯃꯤ ꯑꯗꯨꯒ ꯍꯥꯏꯔꯝꯃꯤ. ꯅꯪꯅ ꯈꯨꯡꯒꯪ ꯈꯨꯗꯤꯡ ꯆꯠꯇꯨꯅ ꯃꯤꯅ ꯁꯤꯖꯤꯟꯅꯈ꯭ꯔꯕ ꯑꯉꯧꯕ ꯃꯆꯨꯒꯤ ꯐꯩꯖꯣꯝ ꯑꯃꯗꯤ ꯐꯅꯦꯛ ꯈꯣꯝꯂꯒ ꯑꯩꯒꯤ ꯅꯥꯛꯇ ꯄꯨꯔꯛꯀꯗꯕꯅꯤ. ꯅꯪꯅ ꯉꯝꯂꯤꯕ ꯃꯈꯩ ꯈꯣꯝꯗꯨꯅ ꯑꯩꯒꯤ ꯅꯥꯛꯇ ꯄꯨꯔꯛꯎ. ꯅꯪꯅ ꯄꯨꯔꯛꯂꯕꯒꯤ ꯃꯇꯨꯡꯗ ꯑꯩꯅ ꯃꯗꯨꯒꯤ ꯑꯋꯥꯃꯟ ꯆꯞ ꯆꯥꯅ ꯄꯤꯒꯅꯤ. ꯇꯣꯔꯣ ꯃꯃꯤꯠ ꯂꯥꯎꯊꯣꯛꯇꯨꯅ, ꯑꯃꯟꯕ ꯐꯩꯖꯣꯝ ꯑꯃꯗꯤ ꯐꯅꯦꯛ ꯑꯉꯧꯕ ꯍꯥꯏꯕ? ꯑꯁꯨꯝꯅ ꯍꯥꯏꯔꯒ ꯇꯣꯔꯣ ꯃꯀꯣꯛ ꯍꯣꯠꯇꯨꯅ ꯀꯔꯤ ꯊꯕꯛꯅꯣ ꯁꯤꯕꯨ ꯍꯥꯏꯗꯨꯅ ꯈꯟꯗꯨꯅ ꯄꯤꯁꯛꯇ ꯋꯥꯍꯪ ꯍꯪꯒꯦ ꯇꯧꯕꯗ ꯄꯤꯁꯛꯅ, ꯌꯥꯔꯦ, ꯑꯩꯉꯣꯟꯗ ꯋꯥ ꯑꯃꯠꯇ ꯍꯪꯉꯛꯀꯅꯨ. ꯑꯩꯅ ꯇꯧ ꯍꯥꯏꯔꯤꯕ ꯊꯕꯛꯇꯨꯗ ꯐꯖꯅ ꯇꯧꯔꯒ ꯑꯩꯉꯣꯟꯗ ꯁꯤꯟꯅꯤ. ꯃꯁꯤ ꯇꯧꯔꯕꯗꯤ ꯅꯪ ꯑꯃꯨꯛ ꯍꯟꯅ ꯁꯦꯜꯒꯤ ꯑꯋꯥꯠꯄ ꯂꯩꯔꯔꯣꯏꯗꯕꯅꯤ. ꯅꯨꯡꯉꯥꯏꯅ ꯍꯤꯡꯒꯗꯧꯔꯤꯕꯅꯤ. ꯑꯁꯤ ꯍꯥꯏꯔꯝꯂꯒ ꯄꯤꯁꯛ ꯃꯐꯝ ꯑꯗꯨ ꯊꯥꯗꯣꯛꯇꯨꯅ ꯆꯠꯈ꯭ꯔꯦ. ꯇꯣꯔꯣ ꯁꯦල් ꯆꯕꯨꯟ ꯑꯗꯨ ꯃꯈꯨꯠꯇ ꯄꯥꯏꯗꯨꯅ ꯃꯊꯟꯇ ꯃꯨꯔꯨꯝ ꯃꯨꯔꯨꯝ ꯁꯣꯟꯖꯍꯧꯏ. ꯀꯔꯝ ꯇꯧꯕ ꯃꯈꯜꯒꯤ ꯊꯕꯛꯅꯣ ꯁꯤꯕꯨ? ꯃꯈꯨꯠꯇ ꯄꯥꯏꯔꯤꯕ ꯁꯦල් ꯆꯕꯨꯟ ꯑꯗꯨꯁꯨ ꯂꯨꯝ ꯂꯨꯝ ꯂꯥꯎꯏ. ꯃꯗꯨ ꯌꯦꯡꯂꯨꯕꯗ ꯇꯣꯔꯣ ꯃꯄꯨꯟꯁꯤꯒꯤ ꯑꯍꯥꯟꯕ ꯑꯣꯏꯅ ꯍꯤꯡꯕꯒꯤ ꯑꯁꯥ ꯑꯃ ꯎꯖꯔꯝꯃꯤ. ꯃꯗꯨꯗꯒꯤ ꯃꯥꯅ ꯁꯨ ꯆꯥꯝꯂꯤꯕ ꯐꯤꯔꯣꯜꯁꯤꯡ ꯑꯗꯨ ꯌꯣꯝꯁꯤꯟꯗꯨꯅ ꯃꯌꯨꯝ ꯃꯥꯏꯀꯩ ꯄꯥꯡꯂꯛꯂꯤ. ꯆꯠꯅ ꯆꯠꯅ ꯇꯣꯔꯣꯒꯤ ꯃꯤꯍꯨꯜꯗꯤ ꯈꯥꯝꯕ ꯂꯥꯛꯄ ꯌꯥꯗꯕ ꯃꯈꯩ ꯗꯣꯟ ꯊꯤꯟꯕꯒꯨꯝꯅ ꯆꯣꯡꯂꯝꯃꯤ ꯃꯥꯒꯤ ꯃꯤꯍꯨꯜ ꯑꯗꯨ. ꯑꯁꯨꯝꯅ ꯅꯨꯃꯤꯠ ꯑꯗꯨ ꯂꯣꯏꯁꯤꯟꯈ꯭ꯔꯦ. ꯑꯍꯤꯡ ꯇꯨꯝꯗ ꯀꯔꯤ ꯊꯧꯑꯣꯡꯗ ꯐꯤ ꯑꯗꯨ ꯈꯨꯝꯒꯅꯤ ꯍꯥꯏꯕꯒꯤ ꯁꯥꯖꯜ ꯁꯦꯝꯕ ꯂꯣꯏꯈ꯭ꯔꯦ. ꯅꯣꯡ ꯉꯥꯜꯂꯦ. ꯇꯣꯔꯣ ꯉꯟꯅ ꯍꯧꯒꯠꯇꯨꯅ ꯀꯩꯊꯦꯜ ꯀꯥꯗꯨꯅ ꯀꯩꯊꯦꯜꯗꯒꯤ ꯃꯈꯜ ꯃꯈꯥ ꯀꯌꯥꯒꯤ ꯀꯣꯜ ꯂꯤꯛ ꯐꯖ ꯐꯖꯕ ꯂꯩꯔꯝꯃꯤ. ꯃꯗꯨ ꯄꯨꯗꯨꯅ ꯍꯜꯂꯛꯂꯒ ꯈꯨꯡꯒꯪ ꯑꯗꯨꯒꯤ ꯌꯨꯝ ꯑꯃꯗ ꯆꯪꯂꯛꯇꯨꯅ ꯑꯁꯨꯝ ꯂꯥꯎꯗꯨꯅ ꯍꯥꯏꯔꯛꯂꯝꯃꯤ. ꯑꯣ, ꯌꯨꯝꯁꯤꯕꯨ ꯀꯅꯥ ꯀꯅꯥ ꯂꯩꯒꯦ? ꯃꯤ ꯂꯩꯕ꯭ꯔꯣ? ꯄꯣꯠ ꯆꯩ ꯈꯤꯇ ꯌꯦꯡꯕꯤꯍꯧꯈꯣꯕ. ꯑꯁꯨꯝꯅ ꯂꯥꯎꯕꯗ ꯌꯨꯝ ꯑꯗꯨꯒꯤ ꯑꯍꯜ ꯑꯃ ꯊꯣꯔꯛꯇꯨꯅ ꯍꯥꯏꯔꯛꯂꯝꯃꯤ. ꯕꯦꯝꯃ, ꯁꯦꯜ ꯂꯩꯇꯦ, ꯀꯔꯤꯃꯠꯇ ꯂꯧꯖꯔꯔꯣꯏꯒꯦ. ꯑꯁꯤ ꯍꯥꯏꯗꯨꯅ ꯍꯥꯏꯔꯝꯃꯤ. ꯃꯗꯨꯗ ꯅꯣꯛꯐꯦꯠ ꯇꯧꯅ ꯇꯣꯔꯣꯅ, ꯏꯅꯦ, ꯁꯦꯜ ꯂꯩꯇ꯭ꯔꯕꯁꯨ ꯏꯅꯦꯈꯣꯏꯒꯤ ꯁꯤꯖꯤꯟꯅꯕ ꯌꯥꯗ꯭ꯔꯕ ꯄꯣꯠ ꯆꯩ, ꯀꯣꯜ ꯂꯤꯛ ꯑꯀꯥꯏꯕ, ꯐꯩꯖꯣꯝ ꯐꯅꯦꯛ ꯁꯦꯒꯥꯏꯕ ꯑꯃꯟꯕ ꯂꯩꯔꯒꯁꯨ ꯃꯗꯨꯒ ꯑꯩꯒꯤ ꯄꯣꯠ ꯑꯍꯟꯕ ꯑꯁꯤꯒ ꯑꯣꯟꯅꯕ ꯌꯥꯒꯅꯤꯌꯦ. ꯑꯁꯨꯝ ꯍꯥꯏꯔꯝꯃꯤ. ꯃꯗꯨꯗ ꯑꯍꯜ ꯑꯗꯨꯅ, ꯕꯦꯝꯃ, ꯅꯪꯒꯤ ꯊꯕꯛꯁꯤꯕꯨ ꯀꯔꯤ ꯊꯕꯛꯅꯣꯅꯦ? ꯄꯣꯠ ꯆꯩ ꯑꯃꯟ ꯑꯀꯥꯏꯁꯤꯡ ꯑꯗꯨꯅ ꯀꯔꯤ ꯀꯥꯟꯅꯒꯗꯧꯔꯤꯕꯅꯣ? ꯏꯅꯦ, ꯍꯥꯟꯅꯒꯤ ꯄꯣꯠ ꯆꯩ ꯑꯔꯤꯕꯁꯤꯡꯁꯦ ꯈꯣꯝꯖꯤꯟꯗꯨꯅ ꯊꯝꯗꯣꯏꯅꯤ. ꯍꯌꯦꯡ ꯇꯨꯡꯒꯤ ꯃꯤꯔꯣꯜꯁꯤꯡꯅ ꯊꯥꯏꯅ ꯀꯔꯤ ꯄꯣꯠ ꯆꯩ ꯁꯤꯖꯤꯟꯅꯔꯝꯃꯤ ꯍꯥꯏꯕ ꯈꯪꯅꯅꯕ ꯈꯣꯝꯖꯤꯟꯗꯨꯅ ꯆꯦꯛꯁꯤꯟꯅ ꯊꯝꯒꯦ ꯇꯧꯕꯅꯤ. ꯃꯗꯨꯗ ꯑꯍꯜ ꯑꯗꯨꯅ, ꯑꯦ, ꯑꯗꯨꯗꯤ ꯌꯥꯝꯅ ꯑꯐꯕ ꯈꯣꯡꯊꯥꯡ. ꯐꯩ ꯐꯩ, ꯇꯧꯁꯤꯜꯂꯨ. ꯑꯗꯨꯗꯤ ꯑꯩ ꯀꯔꯤ ꯀꯔꯤ ꯄꯤꯕ ꯌꯥꯕ ꯂꯩꯕꯒꯦ ꯍꯥꯏꯕꯗꯣ ꯌꯦꯡꯉꯨꯈꯤꯒꯦꯀꯣ. ꯑꯁꯤ ꯍꯥꯏꯗꯨꯅ ꯏꯃꯨꯡ ꯆꯪꯗꯨꯅ ꯄꯣꯠ ꯆꯩ ꯑꯃꯟ ꯑꯀꯥꯏ ꯈꯔ ꯄꯨꯊꯣꯔꯛꯇꯨꯅ ꯇꯣꯔꯣꯒꯤ ꯌꯥꯝꯅ ꯐꯖꯔꯕ ꯄꯨꯈꯝ ꯑꯃꯒ ꯑꯣꯟꯅꯔꯝꯃꯤ. ꯑꯁꯨꯝ ꯇꯧꯅ ꯌꯨꯝ ꯈꯨꯗꯤꯡꯒꯤ ꯆꯪꯗꯨꯅ ꯃꯥꯅ ꯑꯣꯟꯅꯔꯛꯄꯗꯒꯤ ꯅꯨꯃꯤꯠ ꯇꯥꯁꯤꯜꯂꯛꯄ ꯑꯗꯨꯋꯥꯏꯗꯗꯤ ꯃꯥꯒꯤ ꯈꯥꯎ ꯑꯆꯧꯕꯗꯨꯃ ꯑꯃꯟꯕ ꯐꯤꯔꯣꯜ ꯄꯣꯠ ꯆꯩꯅ ꯄꯤꯛ ꯊꯜꯂꯝꯃꯤ. ꯃꯌꯨꯝ ꯍꯜꯂꯛꯇꯨꯅ ꯄꯣꯠ ꯆꯩꯁꯤꯡ ꯑꯗꯨ ꯂꯣꯏꯅ ꯂꯩꯃꯥꯏꯗ ꯍꯩꯗꯣꯛꯇꯨꯅ ꯃꯥꯅ ꯂꯧꯒꯗꯕ ꯐꯩꯖꯣꯝ ꯐꯅꯦꯛ ꯑꯉꯧꯕꯁꯤꯡ ꯑꯗꯨ ꯆꯦꯛꯁꯤꯟꯅ ꯈꯟꯗꯣꯛꯇꯨꯅ ꯃꯐꯝ ꯆꯥꯕ ꯑꯃꯗ ꯊꯝꯂꯝꯃꯤ. ꯑꯇꯩꯁꯤꯡ ꯑꯗꯨꯅ ꯇꯨꯔꯦꯜꯒꯤ ꯇꯣꯔꯕꯥꯟꯗ ꯆꯠꯇꯨꯅ ꯃꯤꯅ ꯈꯪꯂꯣꯏ ꯎꯔꯣꯏꯗꯕ ꯃꯐꯝ ꯑꯃꯗ ꯃꯩ ꯊꯥꯗꯣꯛꯂꯝꯃꯤ. ꯃꯊꯪꯒꯤ ꯅꯨꯃꯤꯠꯀꯤ ꯑꯍꯤꯡꯒꯤ ꯃꯇꯝꯗ ꯇꯣꯔꯣ ꯄꯤꯁꯛꯀ ꯊꯦꯡꯅꯈꯤꯕ ꯇꯣꯔꯕꯥꯟ ꯑꯗꯨꯗ ꯂꯥꯛꯇꯨꯅ ꯄꯤꯁꯛꯇ ꯃꯥꯅ ꯄꯨꯔꯛꯂꯤꯕ ꯐꯤꯔꯣꯜ ꯑꯗꯨ ꯁꯤꯟꯅꯔꯤ. ꯑꯗꯨꯒ ꯍꯥꯏꯅꯈꯤꯕꯒꯤ ꯃꯇꯨꯡ ꯏꯟꯅ ꯄꯤꯁꯛꯅ ꯁꯦꯜ ꯆꯕꯨꯟ ꯑꯃ ꯇꯣꯔꯣꯗ ꯁꯤꯟꯅꯔꯛꯂꯤ. ꯇꯣꯔꯣ, ꯅꯪꯒꯤ ꯊꯕꯛ ꯑꯁꯦ ꯑꯩ ꯄꯦꯜꯂꯦ. ꯇꯨꯡ ꯀꯣꯏꯅꯁꯨ ꯂꯦꯞꯀꯅꯨ. ꯅꯪꯕꯨ ꯅꯨꯡꯉꯥꯏꯕ ꯀꯧꯕ ꯂꯥꯏ ꯑꯗꯨꯅ ꯉꯥꯏꯗꯨꯅ ꯂꯩꯔꯕꯅꯤꯀꯣ. ꯑꯁꯨꯝꯅ ꯃꯃꯣꯟ ꯃꯤꯅꯣꯛꯀ ꯂꯣꯏꯅꯅ ꯄꯤꯁꯛꯅ ꯇꯣꯔꯣꯗ ꯁꯦꯜ ꯑꯗꯨ ꯁꯤꯟꯅꯗꯨꯅ ꯍꯥꯏꯔꯝꯃꯤ. ꯇꯣꯔꯣꯅ, ꯏꯃꯥ, ꯅꯆꯥꯕꯨ ꯊꯧꯖꯥꯟꯕꯤꯌꯨ. ꯏꯃꯥꯒꯤ ꯌꯥꯊꯪ ꯄꯨꯝꯅꯃꯛ ꯅꯆꯥꯅ ꯏꯀꯣꯛꯊꯛꯇ ꯍꯥꯞꯇꯨꯅ ꯏꯟꯖꯒꯅꯤ. ꯑꯁꯨꯝꯅ ꯍꯥꯏꯔꯝꯂꯒ ꯇꯣꯔꯣ ꯍꯔꯥꯎꯅ ꯃꯌꯨꯝꯗ ꯍꯟꯈꯤ. ꯑꯁꯨꯝꯅ ꯅꯨꯃꯤꯠ ꯈꯨꯗꯤꯡꯒꯤ ꯇꯣꯔꯣꯅ ꯐꯤ ꯄꯤꯕ, ꯄꯤꯁꯛꯅ ꯁꯦල් ꯄꯤꯔꯛꯄ, ꯊꯧꯑꯣꯡ ꯑꯁꯤ ꯆꯠꯊꯗꯨꯅ ꯂꯥꯛꯂꯝꯃꯤ. ꯑꯁꯨꯝ ꯇꯧꯔꯛꯄꯅ ꯈꯨꯡꯒꯪ ꯈꯨꯗꯤꯡꯒꯤ ꯃꯤꯑꯣꯏꯁꯤꯡꯅ ꯇꯣꯔꯣꯕꯨ ꯂꯥꯛꯄ ꯉꯥꯏꯅꯕ ꯍꯧꯔꯛꯂꯤ.
Toro lakpada haraunari. Yamna ahal oirabasingdagi hawraga mau naha phawba toro lakani tabada harau mathoi kana kuchen chenari. Makhoi makhoigi pot amanbasing aduga torogi ahanbaduga onagani khanduna ngainaribani. Torogi thabak adu nongma nongmagi simsum magi wakhalna lamba phamludraba phibam amada chawkhalaklami. Khungangsing adugi nupising aduna ngangnarami. Torogi nahangi khuzagi mau anobado phajadra. Aidine phi pochai mayam amaga paiduna thamlabani. Mana mathang lakpada onanaba haidana. Nupi amana amu khumlai. Aisuni aikhoi mapagi phurit segaiba amanbasing kharaga Phaizom amaga pulap khomjenduna toroda pibadane tengkot arangba ani pirami. Asumna wari kaya torogi kolik phajabasing adugi matangda sanarami. Toro lakpa ubada khungangsing adugi mising aduna torogi manakta yomsinarami. Magi potsing adu hana onagadobagi kirik inaba makai chensinaraklami aduga harauna potsing adu onarami. Adubu torogi amuba phatraba manungi thawungsing adudi kanamtana uramde. Asum taurakpana pisaktagi leptana lakpa sel adu toro mayum makai semjinba hawraklami. Jaruna kuplambadagi haujikti ina kuple thongnau phajana pansili hanadi thongnau ahobadagi changlakpa ingthamgi ayingba nungsit kaya haujikti changlaklamde. Firol anawa phajaba kaya leiba ngammi. Mapunsida chak mabuk thana chajaba phanglakrabadu haujikti yensang makhal kaya langduna chare. Torona mapunsida khaludaba nungaiba taibang amada marik mahau thokna hingba ngamlakle. Khungang adugi miyoisingna torogi ahongbasing aduda asumna ngangnarami. Yengune toro se haujikti kayada nungaina hingkraba. Magi thabakse phiran mamai chumkhre. Asumna chingnaba ama phawba yaudana haiduna murum sonarami. Toro nungaina budi hingi haibubu magi arunba numidangi thabaktudi makha adumak chatharami. Numidang khudingi michik mirakhol tajaba matamda mana khomluriba haizom phanek sing adu puduna lonna mami amana leng otuna chatpagum makhol amata thokhanda torban tamna bisaki manakta laklami. Bisak nungti numit khudingi torobo lakpa momon nokna mana hana adu ngairami aduga magi selga potsing aduga onarami. Makhoigi numidangi arunba thabak adu kana amatana khanglamde. Khungang adugi miyoisingdadi torogi mai pakpadu icham chamna khalami hotnaba kanbagi mahai chajabani haina adubu mamlaba ahing nongyai ritugi matamda turel adugi torbanda kana tada kana khangda tawriba thabaksing adudi kana amatana uramde kana amatana khanglamde. Thabak khudingmak aikhoina kana uroi khanna khangloi khanna tawriba khuding huranbagi tarani mapugi noma haiba amalai asigumna torogi sumatam laklagani. Amaromdana torogi chawkhalakpa hana mapi ama phawba natai chana sechaba chara ama phawba mabuk thana chajaba phangdaba adu haujikti phangkhre haina torogi mai pakpagi harauba phongtoknaringai torogi yumthangnabi thoibidi leitaramde. Thoibi khungang adugi yamna singba migi mitik mirau yamna khangbi mina hairiba mamina udriba phawba pangthada thajagandabi nupi ama oirami. Mahaknadi torona oirakliba phibam masi chingnaram thajaramde. Maram aduna torogi khongthang khuding senaba hawraklami. Asum senarakpadagi torona numidang khuding potyum pudana lona chatuna amamba mangkhraga. Pung kharagi matungda amu he halakpa adu thoibina mahaki thongnaudagi lona he urami. Torona halakpada mahaki maithongda karigumba amata thokidabagum yamna ingna halai. Adubu mahaki mamitunadi karigumba wakhalna lamluba ngamdaba wari khara phumli haibadu thoibina khanglami. Nongma numidang amadi thoibina mabokningda chetna khalami. Ngasidi magi thabak ase karino haibadu ai chap chana khanglaki. Magi matung inaduna ai yenglaki. Asi khanna thoibi sajen semduna tayari tawba hawri. Thoibi phi achawba ma insili makok kupsili phane kautak sechinduna torona thorakpa thongnauda yengduna ngairami. Torosu thorakli khaw achawba ama lingbanda haigatuna puraktuna mayumdagi thorakli. Haudongi khongthangumna makhol thokta tuminna chatpa hawkhre. Thoibisu torogi matungda laptakna inai. Torona khangloidabagi chang yengduna matam aduda michik mirakhol amata taramde.
Narak mungsongdagi hangoina amadi tin kangna khongba adukhak taba natana ahingi nungsit ayingbasu yamna sitlami. Asumna sum inarakpana thoibidi yamna pakhatlami. Magi mihul adu donna yaibagumna dang chunglaklami. Madu magi makhut ani adu changduna phasinaba hotnarami. Ugi marum amada narak mungsonggi marumda lumduna turugi matung sum inarakpana aroibadadi turelgi mapal adu yauri. Thoibi awang banapigi marum khanduna kuruk kudak kunduna yenglami. Mahakna yengthokibada nupigi phibam amada yamna chawraba nungpak amagi mathakta nupi amana phamduna leibadu ubada thoibidi mamit mana sangtoktuna munna yenglami. Manu uribadu atai kanasu nate Pishakni. Pishaki masak amadi taru tanana seti chariba fizol sing adu thabalgi mangalda maseng marang urami. Magi akoibada thaumai koina thalami. Thaumaigi mairi adu amuk mamtharaga amuk khangan ngalami. Yengbada koina ngaliba thaumaigi mairi sing adu yamna phazarami. Thaumaina koisinduna phamliba Pishaki manakta torona changsinduna magi khawda yauriba sing adu Pishaki mamangda thamlami. Pishak wa amata ngangdana khaw adu hangtokle aduga angawba machugi phaisom amasong phanek adu lawthorakle. Madu nattaba Mana pamdaba pising adu nakanda leithoktuna thamkhre. Madudagi Pishak machinda karigumba wahai khara hanjin yamna pikpa khonjelda murum sonba haurakle. Sona pising adu amamamta lukthaduna sonbada ahangma malangda manil onduna mangki aduga yamna ngakpa khonjelda khonthang yaina maya launa kakhatuna noklaki. Thoibi tawriba thabaksing adu ubada khari aina uribasibu asi haina mathamoida khanjai sor phawba honba kirakle. Thoibi makhong thangbu thoktre magi mihuldusu yamna kanna chongdakle. Mahak maphamdu thadoktuna chenba pamlami adubu leikhom lainang marakta puthakibagumna magi makhong adu thangbu thoklamde. Thoibi yamna ngakna sodai. Karino aina ngasi thengnariba thawdok asibu hauche aina uriba nupi aduna kana Mana tawribaduna karino hauche khunjasingi phising aduna kadaida chakrabana maduna kari tawribana asumna mathanda wahang kaya hangjaduna masadu kibana thak niklami. Mahakna khanglami madudi mana uriba sing adudi ahoba khaktani madudagi henba sathiba kaya khangadaba watli haiba. Asumna thoibi maphamdo thadoktuna mayum makai tamna halakpagi lambida mahak yamna kirami amadi lambigi nakandagi kelakliba unawana sing adugi makhol adu magi matungda kanagumba ama inaraktuna makhut tingthoraktuna mabu pharage haibagi matagum tawrakle khalami. Sor thabet honduna mihul kanna chongba makhai mayumdabu yaurabadi haiduna chenboi laklami. Kiba henman khibana makhong adu nung achauba amana yanbagumna makhong thangba phawba ngamlamde ipa phajilami. Mayum yoraba matungda thong adu sat thingjinduna Ponado sasat pansili aduga phaklanga taina nanga thaduna sor thabet honduna masabu phathanaba hotnaje. Adubu thaumaigi maingalda tariba mamising adudi asum leng otpa urakli. Mamising aduna khek launa nokpagi makhol tarakli. Thoibi leplambadagi famtharaktuna mana mensinduna kunthaduna khangli. Ahing adu mahak pothaba ngamlamde. Mamita ngasai ukiba thaumai paring thanduna murum sonba phina mangkiba sing Pishaki khakna launa nokiba mino kaya sing adu uduna ta leirami. Ahing adu lenba waraduna asumna isorda khurumjarami. Ishori bungo ahing sidadi khara thuna loihanbiduna nongse amukta tingal hanbiuba. Matamna sum haukibana nongan thorakle. Thoibi phuk hawgatuna makhongda phenaka tongba kawba makai lambigi uphul marak aduda uphul borong hawba makai chelaktuna Makhoigi khuladugi makok thongba luchingba tomal adugi mayumda chelaktuna yauri. Luchingba adusu hawgatpada ngairami. Thoibi ubada luchingba aduna khangi masi karigumba ama tawba mali haina. Aduna thoibida hanglai. Thoibi kaidoba yauragi nangni ipa pakhatuna aigi nakta chelaklibatubo. Thoibi sor thabet honba makhai tamjarai. Torodo mahak numi khudingi ahingi matamda Turilgi mapalomda adum chale. Aduga nupi amaga adum thingne. Aduga mana khomliba aikhoi mayamgi firol sing ado nupi duna
ꯑꯃꯨꯕ ꯐꯠꯇꯕ ꯃꯍꯩꯖꯥꯗꯨ ꯀꯌꯥ ꯇꯧꯏ ꯑꯩ ꯏꯃꯤꯠꯁꯤꯅ ꯎꯔꯛꯑꯕꯅꯤ ꯑꯁꯨꯝꯅ ꯃꯥꯅ ꯉꯔꯥꯡ ꯎꯈꯤꯕꯁꯤꯡ ꯑꯗꯨ ꯑꯃꯠꯇ ꯆꯤꯊꯗꯅ ꯂꯣꯏꯅ ꯂꯨꯆꯤꯡꯕ ꯑꯗꯨꯗ ꯇꯝꯅꯔꯦ ꯂꯨꯆꯤꯡꯕ ꯑꯗꯨꯒꯤ ꯏꯃꯨꯡ ꯃꯅꯨꯡꯒꯤ ꯃꯤ ꯃꯈꯩꯁꯨ ꯋꯥꯔꯤ ꯑꯗꯨ ꯌꯥꯝꯅ ꯃꯨꯟꯅ ꯇꯥꯔꯝꯃꯤ ꯑꯃꯗꯤ ꯂꯨꯆꯤꯡꯕ ꯑꯗꯨꯒꯤ ꯃꯃꯥ ꯑꯗꯨꯅ ꯑꯁꯨꯝꯅ ꯍꯥꯏꯔꯛꯂꯝꯃꯤ ꯏꯃꯥꯒꯤ ꯏꯕꯨꯡꯉꯣ ꯊꯣꯏꯕꯤꯅ ꯇꯝꯂꯤꯕ ꯋꯥꯍꯩꯁꯤꯡ ꯑꯁꯤ ꯇꯔꯥꯏꯅ ꯂꯧꯕ ꯌꯥꯗꯦ ꯑꯗꯨꯅꯅꯦ ꯈꯨꯡꯒꯪ ꯑꯁꯤꯒꯤ ꯑꯍꯜ ꯂꯃꯟꯁꯤꯡ ꯂꯣꯏꯅ ꯀꯧꯈꯠꯇꯨꯅ ꯋꯥꯁꯦ ꯌꯥꯝꯅ ꯊꯨꯅ ꯊꯤꯟꯊꯗꯅ ꯉꯁꯤꯃꯛ ꯍꯧꯖꯤꯛꯃꯛ ꯇꯥꯟꯅꯅꯕ ꯇꯧ ꯏꯃꯥꯅꯦ ꯃꯥꯒꯤ ꯋꯥꯔꯤꯁꯦ ꯇꯔꯥꯏꯅ ꯂꯧꯕ ꯉꯝꯗꯦ ꯑꯁꯤ ꯍꯥꯏꯔꯝꯂꯒ ꯃꯃꯥꯗꯣ ꯏꯃꯨꯡ ꯆꯪꯈ꯭ꯔꯦ ꯑꯁꯨꯝ ꯇꯧꯅ ꯈꯨꯜ ꯑꯗꯨꯒꯤ ꯑꯉꯝ ꯑꯊꯧ ꯑꯍꯜ ꯂꯃꯟ ꯄꯨꯝꯅꯃꯛ ꯀꯧꯈꯠꯂꯦ ꯋꯥꯇꯥꯅꯔꯦ ꯑꯗꯨꯒ ꯂꯨꯆꯤꯡꯕ ꯑꯗꯨꯅ ꯍꯥꯏꯔꯛꯏ ꯐꯔꯦ ꯑꯗꯨꯗꯤ ꯑꯩꯈꯣꯏ ꯍꯧꯖꯤꯛ ꯇꯣꯔꯣꯕꯨ ꯃꯐꯝ ꯑꯁꯤꯗ ꯀꯧꯔꯁꯤ ꯑꯗꯨꯒ ꯃꯥꯒꯤ ꯃꯆꯤꯟ ꯍꯪꯂꯁꯤ ꯑꯇꯩ ꯑꯇꯩꯁꯤꯡ ꯑꯗꯨꯁꯨ ꯈꯨꯝꯅꯔꯛꯏ ꯌꯥꯏ ꯌꯥꯏ ꯃꯗꯨ ꯑꯆꯨꯝꯕ ꯋꯥꯅꯤ ꯃꯈꯣꯏꯒꯤ ꯃꯔꯛꯇꯒꯤ ꯑꯍꯜ ꯑꯃꯅ ꯍꯧꯒꯠꯇꯨꯅ ꯑꯃꯨꯛ ꯍꯥꯏꯔꯛꯏ ꯈꯝꯕꯇꯣꯟ ꯅꯪꯅ ꯆꯠꯂꯒ ꯇꯣꯔꯣꯗꯣ ꯃꯐꯝ ꯑꯁꯤꯗ ꯂꯥꯛꯅꯅꯕ ꯈꯔ ꯍꯥꯏꯔꯨꯆꯨ ꯆꯠꯂꯨ ꯑꯗꯨꯒꯅꯦ ꯌꯥꯝ ꯊꯨꯅ ꯂꯥꯛꯇꯕ ꯌꯥꯗꯦ ꯍꯥꯏꯔꯝꯃꯨ ꯈꯝꯕꯇꯣꯟ ꯇꯣꯃꯥꯜꯒꯤ ꯑꯃꯠꯇ ꯄꯣꯛꯆꯕ ꯃꯆꯥꯅꯨꯄꯥꯅꯤ ꯃꯍꯥꯛ ꯌꯥꯝꯅ ꯒ꯭ꯌꯥꯟ ꯇꯥꯕ ꯑꯍꯜ ꯂꯃꯟ ꯕꯦꯕꯥꯔ ꯀꯥꯏꯖꯗꯕ ꯌꯥꯝꯅ ꯅꯨꯄꯥ ꯊꯣꯛꯄ ꯅꯨꯄꯥ ꯑꯃ ꯑꯣꯏꯔꯝꯃꯤ ꯈꯨꯜ ꯑꯗꯨꯒꯤ ꯃꯤꯄꯨꯝ ꯈꯨꯗꯤꯡꯅ ꯃꯥꯕꯨ ꯅꯨꯡꯁꯤꯅ ꯁꯣꯟꯅꯔꯝꯃꯤ ꯌꯥꯝꯅꯁꯨ ꯃꯥꯕු ꯃꯤꯌꯥꯝꯅ ꯅꯨꯡꯁꯤꯕꯤꯔꯝꯃꯤ ꯑꯁꯨꯝ ꯇꯧꯗꯨꯅ ꯈꯨꯜ ꯑꯗꯨꯒꯤ ꯃꯤꯌꯥꯝ ꯄꯨꯝꯕ ꯀꯧꯊꯣꯛꯅꯕ ꯈꯨꯜꯒꯤ ꯀꯥꯡꯁꯤ ꯑꯆꯧꯕ ꯑꯗꯨ ꯈꯤꯡꯂꯝꯃꯤ ꯑꯗꯨꯒ ꯑꯍꯜ ꯅꯍꯥ ꯈꯥꯏꯗꯅ ꯃꯤꯄꯨꯝ ꯈꯨꯗꯤꯡ ꯈꯨꯜ ꯑꯗꯨꯒꯤ ꯂꯝꯄꯥꯛ ꯑꯆꯧꯕꯗꯨꯗ ꯄꯨꯂꯞꯅ ꯇꯤꯜꯂꯔꯦ ꯑꯗꯨꯒ ꯃꯈꯣꯏ ꯃꯁꯦꯜ ꯑꯗꯨ ꯀꯔꯤ ꯇꯧꯔꯒꯦ ꯀꯔꯤ ꯇꯧꯕ ꯌꯥꯎꯔꯕꯅꯣ ꯃꯤ ꯂꯣꯏꯅ ꯀꯧꯈꯠꯂꯤꯕꯁꯤꯕꯨ ꯑꯩꯁꯨ ꯈꯪꯗꯦ ꯑꯁꯨꯝꯅ ꯃꯈꯣꯏ ꯃꯁꯦꯜꯗꯨ ꯄꯪꯍꯥꯏꯗ ꯍꯥꯏꯅꯔꯝꯃꯤ ꯑꯗꯨꯅ ꯃꯐꯝ ꯑꯗꯨ ꯉꯔꯪ ꯉꯔꯪ ꯉꯪꯂꯝꯃꯤ ꯑꯁꯨꯝ ꯇꯧꯔꯤꯉꯩ ꯇꯣꯔꯣꯁꯨ ꯌꯥꯝꯅ ꯏꯪ ꯂꯦꯝꯅ ꯃꯥꯅ ꯑꯀꯥꯏꯕ ꯑꯁꯣꯏꯕ ꯊꯕꯛ ꯑꯃꯠꯇ ꯇꯧꯈꯤꯗꯕ ꯂꯥꯟꯈꯤꯗꯕꯒꯨꯝ ꯊꯨꯡꯗꯔꯦ ꯑꯗꯨꯕꯨ ꯃꯥꯒꯤ ꯃꯥꯏꯊꯣꯡꯗ ꯏꯪ ꯇꯞꯄ ꯎꯔꯕꯁꯨ ꯃꯥꯒꯤ ꯃꯃꯤꯠ ꯑꯗꯨꯅ ꯀꯔꯤ ꯀꯔꯤ ꯇꯧꯔꯤꯕꯅꯣ ꯍꯥꯏꯕꯒꯤ ꯇꯅꯤꯛ ꯇꯅꯤꯛ ꯂꯥꯎꯖꯔꯤ ꯂꯨꯆꯤꯡꯕ ꯇꯣꯃꯥꯜ ꯑꯃꯗꯤ ꯉꯁꯥꯏ ꯄꯨꯟꯈꯤꯕ ꯑꯍꯜ ꯂꯃꯟꯁꯤꯡ ꯑꯗꯨ ꯃꯌꯥꯝꯒꯤ ꯃꯃꯥꯡꯗ ꯊꯣꯔꯛꯂꯤ ꯃꯈꯣꯏꯒꯤ ꯃꯥꯏꯊꯣꯡꯗ ꯑꯀꯤꯕ ꯐꯪꯕ ꯑꯃꯒ ꯂꯣꯏꯅꯅ ꯌꯥꯝꯅ ꯊꯋꯥꯏ ꯅꯨꯡꯉꯥꯏꯇꯕꯒꯤ ꯃꯥꯏꯊꯣꯡ ꯑꯃꯒ ꯂꯣꯏꯅꯅ ꯇꯣꯔꯣꯕꯨ ꯃꯈꯣꯏꯒꯤ ꯃꯅꯥꯛꯇ ꯀꯧꯁꯤꯟꯗꯨꯅ ꯃꯈꯣꯏꯒꯤ ꯃꯔꯛꯇꯒꯤ ꯑꯍꯜ ꯑꯃꯅ ꯑꯁꯨꯝꯅ ꯍꯥꯏꯔꯛꯏ ꯕꯦꯃꯥ ꯇꯣꯔꯣ ꯅꯪ ꯁꯦꯡꯅ ꯈꯨꯝ ꯅꯄꯨ ꯅꯉꯣꯟꯗ ꯋꯥ ꯈꯔ ꯍꯪꯒꯦ ꯀꯔꯤ ꯋꯥꯅꯣ ꯇꯥꯛꯄꯤꯌꯨ ꯏꯄꯨ ꯅꯁꯨꯅ ꯈꯪꯕ ꯋꯥ ꯑꯣꯏꯔꯒꯗꯤ ꯈꯨꯝꯖꯔꯛꯀꯦ ꯑꯍꯜ ꯑꯗꯨꯅ ꯑꯃꯨꯛ ꯅꯈꯣꯏꯒꯤ ꯌꯨꯝꯊꯪꯅꯕꯤ ꯊꯣꯏꯕꯤꯅ ꯇꯥꯕ ꯅꯨꯡꯉꯥꯏꯇꯕ ꯄꯥꯎ ꯑꯃ ꯇꯝꯃꯤ ꯉꯔꯥꯡ ꯅꯨꯃꯤꯗꯥꯡ ꯊꯣꯏꯕꯤꯅ ꯅꯪꯒꯤ ꯃꯇꯨꯡ ꯏꯟꯅꯗꯨꯅ ꯇꯨꯔꯦꯜ ꯃꯄꯥꯟꯂꯣꯝꯗ ꯆꯠꯂꯤ ꯍꯥꯏ ꯃꯗꯨꯗ ꯈꯨꯜ ꯑꯁꯦ ꯑꯋꯥ ꯑꯅꯥ ꯅꯪꯒꯗꯕ ꯑꯣꯏꯕ ꯊꯧꯑꯣꯡ ꯈꯔ ꯅꯪꯒ ꯅꯨꯄꯤ ꯑꯃꯒ ꯃꯥꯟꯅꯔꯒ ꯇꯧꯕ ꯃꯥꯜꯂꯤ ꯃꯗꯨ ꯀꯔꯤꯅꯣ ꯍꯥꯏꯕꯗꯨ ꯃꯌꯦꯛ ꯁꯦꯡꯅ ꯑꯩꯈꯣꯏꯗ ꯍꯧꯖꯤꯛꯃꯛ ꯍꯥꯏꯌꯨ ꯑꯍꯜ ꯑꯗꯨꯅ ꯋꯥꯍꯪ ꯑꯁꯤ ꯍꯪꯂꯛꯄ ꯃꯇꯝꯗ ꯇꯤꯜꯂꯤꯕ ꯃꯤꯌꯥꯝ ꯑꯗꯨ ꯁꯣꯔ ꯐꯥꯎꯕ ꯀꯟꯅ ꯍꯣꯠꯅꯗꯕ ꯃꯈꯩ ꯇꯣꯔꯣꯒꯤ ꯄꯥꯎꯈꯨꯝ ꯉꯥꯏꯗꯨꯅ ꯇꯣꯔꯣꯗ ꯃꯨꯟꯅ ꯌꯦꯡꯗꯨꯅ ꯂꯩꯈ꯭ꯔꯦ ꯇꯣꯔꯣꯁꯨ ꯃꯔꯥ ꯂꯩꯔꯕ ꯃꯤ ꯍꯥꯏꯕꯗꯨ ꯑꯣꯏꯔꯨꯔꯕꯅꯤꯅ ꯋꯥ ꯑꯃ ꯐꯥꯎꯕ ꯈꯨꯝꯗꯦ ꯃꯀ꯭ꯂꯥꯕ ꯑꯗꯨ ꯎꯅꯥꯅ ꯅꯨꯡꯁꯤꯠꯀꯤ ꯁꯥꯍꯨꯝꯗ ꯍꯥꯏꯕ ꯅꯤꯛꯄꯒꯨꯝꯅ ꯊꯛ ꯊꯛ ꯅꯤꯛꯂꯝꯃꯤ ꯑꯃꯗꯤ ꯈꯨꯡꯒꯪ ꯑꯗꯨꯒꯤ ꯃꯤꯁꯤꯡꯗꯨ ꯃꯉꯣꯟꯗ ꯌꯥꯝꯅ ꯁꯥꯎꯅꯤꯡꯂꯝꯃꯤ ꯑꯃꯗꯤ ꯀꯤꯁꯨ ꯌꯥꯝꯅ ꯀꯤꯔꯝꯃꯤ ꯑꯍꯜ ꯑꯗꯨꯅ ꯑꯃꯨꯛꯀ ꯈꯣꯟ ꯀꯜꯂꯞꯅ ꯍꯥꯏꯔꯛꯂꯝꯃꯤ ꯇꯣꯔꯣ ꯅꯪꯕꯨꯅꯤ ꯑꯩꯅ ꯉꯁꯥꯏꯗꯒꯤ ꯍꯪꯂꯤꯕꯁꯤ ꯀꯔꯤꯅꯣ ꯅꯪꯅ ꯀꯔꯤ ꯐꯠꯇꯕ ꯊꯕꯛ ꯇꯧꯔꯨꯔꯒꯦ ꯍꯥꯏꯌꯨ ꯀꯔꯤꯒꯤꯅꯣ ꯅꯪꯅ ꯇꯨꯃꯤꯟꯅ ꯂꯩꯔꯤꯕꯗꯣ ꯇꯨꯃꯤꯟꯅ ꯂꯩꯔꯒ ꯂꯣꯠꯄ ꯌꯥꯒꯗꯧꯔꯤꯕ꯭ꯔꯣ ꯇꯣꯔꯣ ꯃꯃꯥꯏꯗꯨ ꯂꯩꯕꯥꯛ ꯃꯈꯥꯗ ꯅꯣꯟꯊꯗꯨꯅ ꯑꯁꯨꯝꯅ ꯍꯥꯏꯔꯛꯂꯝꯃꯤ ꯑꯩ ꯍꯥꯏꯕ ꯉꯝꯃꯣꯏ ꯀꯔꯤꯒꯤ ꯍꯥꯏꯕ ꯉꯝꯂꯣꯏꯗꯧꯔꯤꯕꯅꯣ ꯅꯪꯅ ꯇꯧꯈꯤꯕ ꯄꯨꯝꯅꯃꯛ ꯃꯤꯌꯥꯝ ꯃꯥꯡꯁꯤꯗ ꯃꯤꯄꯨꯝ ꯈꯨꯗꯤꯡꯃꯛ ꯇꯥꯅꯅꯕ ꯍꯥꯏꯒꯗꯕꯅꯤ ꯍꯥꯏꯌꯨ ꯑꯩꯈꯣꯏ ꯉꯥꯏꯔꯕꯅꯤ ꯇꯣꯔꯣ ꯃꯈꯨꯠ ꯈꯨꯠꯁꯥꯁꯤꯡ ꯑꯗꯨ ꯆꯦꯠꯅ ꯄꯥꯏꯁꯤꯟꯅꯗꯨꯅ ꯈꯣꯟꯖꯦꯜ ꯇꯅꯤꯛ ꯇꯅꯤꯛ ꯍꯥꯏꯔꯛꯏ ꯑꯩꯅ ꯋꯥꯐꯝ ꯑꯁꯦ ꯀꯅꯥꯗꯁꯨ ꯍꯥꯏꯗꯣꯛꯂꯣꯏ ꯍꯥꯏꯗꯨꯅ ꯋꯥꯁꯛꯈ꯭ꯔꯦ ꯀꯔꯤꯒꯨꯝꯕ ꯑꯩꯅ ꯍꯥꯏꯗꯣꯛꯄ ꯇꯥꯔꯒꯗꯤ ꯑꯩ ꯁꯣꯏꯗꯅ ꯉꯥꯎꯔꯒ ꯆꯠꯈꯤꯕ ꯅꯠꯇ꯭ꯔꯒ ꯑꯩ ꯁꯣꯏꯗꯅ ꯁꯤꯒꯅꯤ ꯃꯁꯤ ꯇꯥꯕꯗ ꯃꯤꯌꯥꯝ ꯑꯗꯨ ꯁꯣꯔ ꯃꯄꯤ ꯍꯣꯟꯅꯈ꯭ꯔꯦ ꯀꯔꯤꯅꯣ ꯍꯥꯏꯔꯤꯁꯤꯕꯨ ꯍꯥꯏꯕꯒꯤ ꯃꯇꯥꯒꯨꯝꯅ ꯈꯣꯏ ꯃꯀꯣꯟꯗ ꯈꯣꯏꯅ ꯉꯔꯪ ꯉꯔꯪ ꯉꯪꯕꯒꯨꯝꯅ ꯃꯤꯌꯥꯝ ꯄꯨꯝꯅꯃꯛ ꯉꯪꯅꯔꯝꯃꯤ ꯇꯣꯃꯥꯅ ꯑꯃꯨꯛ ꯀꯔꯤ ꯍꯥꯏꯕ ꯋꯥꯁꯛ ꯁꯛꯂꯝꯂꯦ ꯍꯥꯏꯕ ꯐꯔꯦ ꯑꯗꯨ ꯑꯣꯏꯕ ꯇꯥꯔꯒꯗꯤ ꯅꯈꯣꯏ ꯀꯅꯥꯅꯣ ꯑꯃ ꯆꯠꯇꯨꯅ ꯃꯥꯏꯕꯁꯤꯡꯒꯤ ꯂꯨꯆꯤꯡꯕ ꯃꯥꯏꯕ ꯈꯣꯏꯃꯨ ꯑꯃꯨꯛꯇ ꯀꯧꯔꯨꯆꯣ ꯌꯥꯝꯅ ꯊꯨꯅ ꯂꯥꯛꯇꯕ ꯌꯥꯗꯦ ꯍꯥꯏꯔꯝꯃꯨ ꯑꯁꯨꯝꯅ ꯃꯤꯌꯥꯝ ꯃꯔꯛꯇ ꯃꯃꯥꯏ ꯑꯣꯟꯁꯤꯟꯗꯨꯅ ꯇꯣꯃꯥꯜꯅ ꯂꯥꯎꯔꯛꯂꯝꯃꯤ ꯃꯥꯏꯕ ꯈꯣꯏꯃꯨ ꯀꯧꯕ ꯆꯠꯈ꯭ꯔꯤꯉꯩꯗ ꯃꯌꯥꯝ ꯑꯗꯨ ꯆꯦꯛꯃꯣꯛ ꯂꯥꯎꯗꯅ ꯇꯨꯃꯤꯟꯅ ꯉꯥꯏꯅꯔꯝꯃꯤ ꯃꯥꯏꯕ ꯈꯣꯏꯃꯨ ꯃꯥꯒꯤ ꯃꯇꯤꯛ ꯃꯌꯥꯏ ꯆꯦꯜꯂꯕ ꯆꯩ ꯑꯗꯨ ꯂꯩꯕꯥꯛꯇ ꯊꯤꯟꯗꯨꯅ ꯂꯝꯄꯥꯛ ꯇꯝꯅ ꯂꯥꯛꯏ ꯃꯍꯥꯛꯅ ꯌꯧꯔꯛꯄꯒ ꯂꯝꯄꯥꯛ ꯑꯗꯨ
ꯑꯀꯣꯏꯕꯗꯨ ꯌꯥꯝꯅ ꯃꯨꯟꯅ ꯆꯦꯛꯁꯤꯟꯅ ꯌꯦꯡꯗꯨꯅ ꯇꯣꯔꯣꯒꯤ ꯃꯅꯥꯛ ꯇꯝꯅ ꯆꯪꯁꯤꯜꯂꯛꯏ ꯑꯗꯨꯒ ꯍꯥꯏꯔꯛꯏ, "ꯀꯔꯤ ꯍꯥꯏꯕ ꯅꯨꯄꯤ ꯃꯆꯥ? ꯅꯪꯅ ꯌꯥꯝꯅ ꯀꯟꯕ ꯋꯥꯁꯛ ꯑꯃ ꯁꯛꯂꯝꯂꯦ ꯍꯥꯏꯕ?" ꯇꯣꯔꯣꯅ ꯍꯣꯏ ꯁꯛꯂꯝꯂꯦ ꯍꯥꯏꯕꯒꯤ ꯃꯑꯣꯡꯗ ꯃꯉꯛ ꯑꯗꯨ ꯅꯣꯝꯂꯝꯃꯤ ꯑꯗꯨꯒ ꯃꯄꯤ ꯑꯗꯨ ꯖꯣꯔꯣ ꯖꯣꯔꯣ ꯇꯥꯗꯨꯅ ꯀꯞꯈ꯭ꯔꯦ꯫ ꯃꯗꯨꯗꯒꯤꯗꯤ ꯃꯥꯏꯕ ꯈꯣꯏꯃꯨꯅ ꯃꯥꯒꯤ ꯆꯩ ꯑꯗꯨ ꯅꯣꯡꯗꯣꯜ ꯊꯛꯇ ꯊꯥꯡꯒꯠꯇꯨꯅ ꯃꯆꯤꯟꯗ ꯃꯨꯔꯨꯝ ꯃꯨꯔꯨꯝ ꯁꯣꯟꯕ ꯍꯧꯈ꯭ꯔꯦ꯫ ꯃꯥꯏꯕ ꯑꯗꯨꯒꯤ ꯈꯣꯟꯖꯦꯜ ꯑꯗꯨ ꯑꯃꯨꯛꯁꯨ ꯍꯧꯅ ꯁꯣꯜꯂꯤ, ꯑꯃꯨꯛꯁꯨ ꯑꯄꯤꯛꯄ ꯈꯣꯟꯖꯦꯜꯗ ꯁꯣꯜꯂꯤ, ꯇꯨꯔꯦꯜꯅ ꯏꯊꯛ ꯏꯄꯣꯝ ꯅꯥꯏꯕꯒꯨꯝꯅ꯫ ꯑꯁꯨꯝ ꯃꯆꯤꯟꯗ ꯁꯣꯜꯂꯛꯄꯅ ꯃꯐꯝ ꯑꯗꯨꯗ ꯌꯥꯝꯅ ꯀꯟꯕ ꯅꯨꯡꯁꯤꯠ ꯑꯃ ꯍꯨꯝꯖꯤꯜꯂꯛꯂꯝꯃꯤ꯫ ꯈꯨꯟꯖꯥꯁꯤꯡ ꯑꯗꯨ ꯇꯨꯃꯤꯟꯅ ꯑꯉꯛꯄ ꯑꯃꯁꯨꯡ ꯑꯀꯤꯕ ꯑꯃꯒ ꯂꯣꯏꯅꯅ ꯌꯦꯡꯅꯔꯝꯃꯤ꯫ ꯃꯥꯏꯕ ꯈꯣꯏꯃꯨꯅ ꯑꯁꯨꯝ ꯁꯣꯜꯂꯛꯄꯗꯒꯤ ꯇꯣꯔꯣꯒꯤ ꯃꯁꯥ ꯑꯀꯣꯏꯕ ꯑꯗꯨꯗ ꯎꯕ ꯐꯪꯗꯕ ꯊꯧꯔꯤ ꯑꯃꯅ ꯃꯥꯕꯨ ꯀꯣꯏꯁꯤꯟꯗꯨꯅ ꯊꯝꯕꯒꯨꯝꯅ ꯐꯥꯎꯅꯔꯝꯃꯤ꯫ ꯃꯥꯏꯕ ꯑꯗꯨꯁꯨ ꯁꯣꯟꯕ ꯂꯦꯞꯈ꯭ꯔꯦ, ꯑꯗꯨꯒ ꯃꯥꯒꯤ ꯆꯩ ꯑꯗꯨꯅ ꯇꯣꯔꯣꯗ ꯊꯤꯟꯗꯨꯅ ꯍꯥꯏꯔꯛꯂꯝꯃꯤ, "ꯍꯧꯖꯤꯛꯇꯤ ꯍꯥꯏꯔꯣ ꯅꯪꯅ ꯍꯥꯏꯒꯗꯕꯁꯤꯡ ꯑꯗꯨ꯫ ꯅꯪꯉꯣꯟꯗ ꯀꯔꯤꯃꯠꯇ ꯇꯧꯔꯔꯣꯏ꯫ ꯏꯁꯣꯔꯒꯤ ꯊꯋꯥꯏꯅ ꯅꯪꯕꯨ ꯉꯥꯛꯂꯕꯅꯤ." ꯇꯣꯔꯣ ꯃꯈꯨ ꯈꯨꯗ ꯀꯨꯟꯊꯗꯨꯅ ꯃꯁꯥ ꯄꯨꯝꯕ ꯊꯛ ꯊꯛ ꯅꯤꯛꯇꯨꯅ ꯍꯥꯏꯔꯛꯂꯝꯃꯤ, "ꯃꯁꯦ ꯑꯇꯩ ꯀꯅꯥꯁꯨ ꯅꯠꯇꯦ, ꯄꯤꯁꯛꯅꯤ, ꯏꯃꯥ ꯄꯤꯁꯛꯅ ꯇꯧꯕꯅꯤ꯫ ꯃꯥ ꯑꯆꯝꯕ ꯅꯨꯄꯤ ꯅꯠꯇꯦ, ꯃꯍꯩ ꯖꯥꯗꯨ ꯍꯩꯕꯤ ꯅꯨꯄꯤꯅꯤ꯫ ꯃꯥꯅ ꯑꯩꯕꯨ ꯊꯕꯛ ꯑꯁꯦ ꯅꯝꯗꯨꯅ ꯇꯧꯍꯟꯕꯅꯤ꯫ ꯃꯥꯅ ꯑꯩꯕꯨ ꯅꯈꯣꯏꯅ ꯁꯤꯖꯤꯟꯅꯕ ꯐꯩꯖꯣꯝ ꯑꯃꯗꯤ ꯑꯃꯟꯕ ꯐꯅꯦꯛ ꯑꯉꯧꯕꯁꯤꯡ ꯄꯨꯔꯛꯂꯕ ꯃꯗꯨꯗꯒꯤ ꯐꯤꯁꯤꯡ ꯑꯗꯨꯒꯤ ꯅꯈꯣꯏꯒꯤ ꯄꯨꯟꯁꯤ ꯆꯦꯡꯖꯦꯜ ꯑꯃꯗꯤ ꯅꯈꯣꯏꯒꯤ ꯑꯐꯕ ꯅꯨꯡꯉꯥꯏꯕ ꯈꯨꯗꯤꯡꯃꯛ ꯃꯥꯅ ꯂꯥꯏꯒꯤ ꯊꯧꯔꯝ ꯄꯥꯡꯊꯣꯛꯇꯨꯅ ꯅꯈꯣꯏꯗꯒꯤ ꯂꯧꯏ." ꯋꯥꯐꯝꯁꯦ ꯇꯥꯕꯗ ꯇꯤꯜꯂꯤꯕ ꯃꯤꯌꯥꯝꯁꯤꯡ ꯑꯗꯨꯅ ꯍꯥꯏꯅꯔꯛꯏ, "ꯀꯔꯤ ꯍꯥꯏꯕ? ꯑꯩꯈꯣꯏꯒꯤ ꯄꯨꯟꯁꯤ ꯆꯦꯡꯖꯦꯜ ꯑꯃꯗꯤ ꯏꯔꯜ ꯏꯊꯨꯝ ꯅꯨꯡꯉꯥꯏ ꯌꯥꯏꯐꯕ ꯄꯨꯝꯕ ꯃꯥꯅ ꯃꯨꯟꯈ꯭ꯔꯕ ꯑꯩꯈꯣꯏꯗꯒꯤ?" ꯑꯁꯤ ꯍꯥꯏꯗꯨꯅ ꯃꯍꯩ ꯆꯔꯥꯡꯅꯔꯝꯃꯤ꯫ ꯇꯣꯔꯣꯗ ꯑꯣꯟꯁꯤꯟꯗꯨꯅ ꯁꯥꯎꯅꯕ ꯍꯧꯔꯛꯂꯝꯃꯤ꯫ ꯇꯣꯔꯣꯗꯤ ꯃꯄꯤ ꯑꯣꯔꯣꯔꯣ ꯇꯥꯕ ꯃꯈꯩ ꯀꯞꯅ ꯀꯞꯅ ꯋꯥ ꯃꯈꯥ ꯇꯥꯔꯛꯏ, "ꯑꯩꯅ ꯊꯕꯛ ꯑꯁꯤ ꯇꯧꯗꯨꯅ ꯃꯥꯒꯤ ꯃꯇꯦꯡ ꯇꯧꯔꯕꯗꯤ ꯏꯃꯥ ꯄꯤꯁꯛꯅ ꯑꯩꯕꯨ ꯁꯦꯜ ꯊꯨꯝ ꯋꯥꯠꯍꯜꯂꯣꯏ, ꯅꯨꯡꯉꯥꯏꯍꯟꯒꯅꯤ ꯍꯥꯏ꯫ ꯑꯗꯨꯅ ꯑꯩꯅ ꯃꯥꯅ ꯄꯥꯝꯂꯤꯕ ꯐꯤꯁꯤꯡ ꯑꯁꯤꯒ ꯁꯦꯜꯗꯣ ꯑꯣꯟꯅꯩ, ꯑꯗꯨꯒ ꯃꯥꯅ ꯂꯥꯏꯁꯣꯟ ꯇꯤꯟꯁꯣꯟ ꯇꯧꯗꯨꯅ ꯅꯈꯣꯏꯗꯒꯤ ꯄꯥꯡꯒꯜ, ꯂꯟ ꯊꯨꯝ ꯑꯃꯗꯤ ꯅꯈꯣꯏꯒꯤ ꯊꯋꯥꯏ ꯂꯧꯗꯨꯅ ꯃꯥꯒꯤ ꯃꯄꯥꯡꯒꯜ ꯑꯃꯗꯤ ꯂꯟ ꯊꯨꯝ ꯄꯩꯁꯤꯜꯂꯤ꯫ ꯑꯩꯅ ꯃꯥꯒꯤ ꯊꯕꯛ ꯑꯁꯤꯗ ꯃꯥꯒꯤ ꯃꯇꯦꯡ ꯇꯧꯗꯨꯅ ꯂꯥꯛꯈꯤꯕꯅꯤ." ꯋꯥꯍꯩꯁꯤꯡ ꯑꯁꯤ ꯇꯥꯕꯗ ꯇꯤꯜꯂꯤꯕ ꯃꯤꯌꯥꯝꯁꯤꯡ ꯑꯗꯨ ꯇꯣꯔꯣꯗ ꯃꯨꯟꯅ ꯌꯦꯡꯂꯝꯃꯤ, ꯑꯗꯨꯒ ꯃꯌꯥꯝ ꯑꯗꯨ ꯅꯨꯡꯒꯤ ꯃꯨꯔꯇꯤꯒꯨꯝꯅ ꯀꯔꯤꯃꯠꯇ ꯂꯦꯡ ꯑꯣꯠꯈꯤꯗ꯭ꯔꯦ, ꯆꯞ ꯌꯨꯡꯅ ꯇꯨꯃꯤꯟꯅ ꯂꯦꯞꯇꯨꯅ ꯂꯩꯅꯈ꯭ꯔꯦ꯫ ꯇꯣꯔꯣꯅ ꯑꯃꯨꯛ ꯃꯈꯥ ꯇꯥꯔꯛꯏ, "ꯑꯩ ꯃꯇꯝꯗꯨꯗ ꯀꯔꯤ ꯇꯧꯒꯗꯕꯅꯣ ꯈꯪꯈꯤꯗꯕꯅꯤ꯫ ꯀꯔꯤꯒꯨꯝꯕ ꯑꯩꯅ ꯃꯥꯅ ꯍꯥꯏꯔꯤꯕꯁꯤꯡꯗꯣ ꯏꯜꯍꯧꯗꯕ ꯇꯥꯔꯒꯗꯤ ꯈꯨꯗꯛ ꯑꯗꯨꯗ ꯃꯥꯅ ꯑꯩꯒꯤ ꯊꯋꯥꯏ ꯂꯧꯈꯤꯒꯅꯤ꯫ ꯑꯗꯨꯅ ꯈꯨꯗꯣꯡꯊꯤꯅꯤꯡꯉꯥꯏ ꯑꯣꯏꯕꯅ ꯑꯩꯅ ꯃꯥꯅ ꯍꯥꯏꯕꯗꯣ ꯌꯥꯈꯤꯗꯕꯅꯤ꯫ ꯑꯩꯕꯨ ꯑꯃꯨꯛꯇ ꯉꯥꯛꯄꯤꯌꯨ, ꯑꯩ ꯂꯥꯜꯂꯦ." ꯑꯁꯨꯝꯅ ꯍꯥꯏꯔꯗꯨꯅ ꯇꯣꯔꯣ ꯍꯦꯟꯅ ꯀꯞꯈ꯭ꯔꯦ꯫ ꯋꯥꯍꯩꯁꯤꯡ ꯑꯁꯤ ꯇꯥꯔꯕ ꯃꯇꯨꯡꯗ ꯇꯣꯃꯥꯜꯅ ꯃꯥꯏꯕ ꯈꯣꯏꯃꯨꯗ ꯑꯣꯟꯁꯤꯟꯗꯨꯅ ꯑꯃꯨꯛ ꯍꯥꯏꯔꯛꯏ, "ꯑꯣꯖꯥ ꯃꯥꯏꯕ, ꯑꯩꯈꯣꯏ ꯍꯧꯖꯤꯛ ꯀꯔꯤ ꯇꯧꯁꯤꯒꯦ? ꯑꯩꯈꯣꯏꯅ ꯇꯥꯔꯤꯕ ꯑꯋꯥꯕꯁꯤꯗꯒꯤ ꯑꯣꯖꯥꯅ ꯑꯃꯨꯛꯇꯗꯤ ꯀꯟꯕꯤꯌꯨꯕ ꯑꯣꯖꯥ." ꯃꯥꯏꯕ ꯈꯣꯏꯃꯨꯅ ꯄꯤꯁꯨꯝ ꯑꯅꯤꯗꯨ ꯁꯨꯛꯆꯤꯟꯗꯨꯅ ꯋꯥꯈꯜ ꯃꯨꯟꯅ ꯈꯜꯂꯕ ꯃꯇꯨꯡꯗ ꯑꯃꯨꯛ ꯈꯨꯝꯂꯛꯏ, "ꯑꯩꯈꯣꯏꯅ ꯍꯧꯖꯤꯛ ꯇꯧꯒꯗꯕ ꯍꯥꯏꯕꯕꯨ ꯄꯤꯁꯛ ꯊꯤꯕꯅꯤ꯫ ꯄꯤꯁꯛ ꯊꯤꯔꯒ ꯃꯥꯒꯤ ꯄꯥꯡꯒꯜ ꯁꯛꯇꯤ ꯄꯨꯝꯕ ꯑꯩꯈꯣꯏꯅ ꯃꯥꯡꯍꯟꯕ ꯇꯥꯏ꯫ ꯃꯗꯨꯗ ꯑꯩꯈꯣꯏ ꯄꯨꯝꯅꯃꯛꯀꯤ ꯑꯋꯥꯕꯁꯦ ꯀꯣꯛꯀꯅꯤ." ꯋꯥꯍꯩꯁꯤꯡ ꯑꯗꯨ ꯇꯥꯕꯗ ꯃꯤꯌꯥꯝ ꯄꯨꯝꯕ ꯁꯥꯎꯅꯤꯡꯕ ꯑꯃꯁꯨꯡ ꯀꯤꯕꯅ ꯈꯪꯍꯧꯗꯅ ꯏꯔꯥꯡ ꯍꯧꯔꯛꯂꯝꯃꯤ꯫ ꯃꯇꯝ ꯑꯃꯗ ꯃꯈꯣꯏꯅ ꯌꯥꯝꯅ ꯄꯥꯝꯅ ꯂꯧꯈꯤꯕ ꯀꯣꯜ ꯂꯤꯛ ꯐꯖꯕꯁꯤꯡ ꯑꯗꯨ ꯍꯧꯖꯤꯛꯇꯤ ꯌꯥꯝꯅ ꯐꯠꯇ꯭ꯔꯕ ꯑꯔꯣꯟꯕ ꯊꯕꯛ ꯑꯃ ꯑꯣꯏꯔꯝꯂꯦ꯫ ꯍꯧꯖꯤꯛꯇꯤ ꯃꯈꯣꯏꯒꯤ ꯀꯥꯟꯅꯗ꯭ꯔꯦ ꯍꯥꯏꯗꯨꯅ ꯂꯪꯊꯣꯛꯅꯈꯤꯕ ꯐꯤꯔꯣꯜꯁꯤꯡ ꯑꯗꯨꯒꯤ ꯃꯃꯜ ꯈꯪꯂꯛꯂꯦ꯫ ꯑꯁꯨꯝ ꯇꯧꯗꯨꯅ ꯃꯥꯏꯕ ꯈꯣꯏꯃꯨꯅ ꯃꯥꯒꯤ ꯁꯛꯇꯤ ꯂꯩꯔꯕ ꯆꯩ ꯑꯗꯨ ꯂꯩꯃꯥꯏꯗ ꯗꯪ ꯊꯤꯜꯂꯤ, ꯑꯗꯨꯒ ꯑꯀꯣꯏꯕ ꯑꯗꯨ ꯈꯨꯅꯨ ꯈꯔꯪꯒꯤ ꯃꯤꯠꯌꯦꯡꯗꯧꯅ ꯂꯥꯟꯊꯦꯡꯅꯔꯁꯤ ꯍꯥꯏꯕꯒꯤ ꯃꯇꯥꯒꯨꯝꯅ ꯃꯃꯤꯠ ꯐꯤꯔꯤ ꯐꯤꯔꯤ ꯂꯪꯅ ꯌꯦꯡꯂꯤ꯫ ꯃꯇꯧ ꯑꯁꯤꯗ ꯃꯤꯌꯥꯝ ꯑꯗꯨꯁꯨ ꯇꯨꯃꯤꯟꯅ ꯃꯈꯣꯜ ꯑꯃ ꯐꯥꯎꯕ ꯊꯣꯛꯇꯅ ꯂꯦꯞꯇꯨꯅ ꯂꯩꯅꯈꯤ, ꯎꯅꯥ ꯐꯥꯎꯕ ꯂꯦꯡꯕ ꯀꯤꯔꯕꯗꯧꯅ ꯂꯦꯡꯈꯤꯗ꯭ꯔꯦ꯫ ꯃꯥꯏꯕ ꯈꯣꯏꯃꯨꯅ ꯑꯃꯨꯛ ꯃꯈꯥ ꯇꯥꯔꯛꯏ, "ꯃꯁꯦ ꯏꯆꯝ ꯆꯝꯕ ꯄꯣꯠ ꯅꯠꯇꯦ꯫ ꯑꯩꯈꯣꯏꯒꯤ ꯏꯔꯛꯇ ꯌꯥꯝꯅ ꯁꯛꯇꯤ ꯂꯩꯕꯤ, ꯇꯝꯅ ꯂꯥꯏ ꯁꯥꯟꯅꯕ ꯍꯩꯕꯤ ꯅꯨꯄꯤ ꯑꯃ ꯂꯩꯔꯤ꯫ ꯃꯥꯅ ꯑꯩꯈꯣꯏꯒꯤ ꯊꯋꯥꯏ ꯑꯃꯗꯤ ꯏꯔꯜ ꯏꯊꯨꯝꯕꯨ ꯁꯦꯟꯅꯗꯨꯅ ꯂꯩꯔꯤ꯫ ꯑꯗꯨꯕꯨ ꯀꯤꯒꯅꯨ, ꯏꯁꯣꯔꯅ ꯑꯩꯈꯣꯏꯕꯨ ꯂꯝꯖꯤꯡꯕꯤꯒꯅꯤ." ꯇꯧꯔꯤꯕ ꯊꯧꯗꯣꯛꯁꯤꯡ ꯑꯗꯨꯗ ꯈꯨꯟꯖꯥꯁꯤꯡ ꯑꯗꯨ ꯈꯔ ꯑꯃꯗꯤ ꯒ꯭ꯌꯥꯟ ꯃꯦꯟ ꯇꯥꯗꯅ ꯂꯩꯔꯤ꯫
Khara amana murum murum sonari, khara amana lai kanna khurumduna lainari. Maiba khoimuna makha amuk tarai. Nakhoigi maraktagi kana kanana phaizom amadi phanek angauba pikhiba yawi. Somda thoro. Loshinganu. Loshilabadi aina karisu mateng pangba ngamlu. Kiganu. Ikaiganu. Ai lei. Aina phananaba loina singani. Asi hairasu mikup khara kana amata thoglakide adubu ngaihaki matungda maunaha khara hana thoragli. Adudagi atai pikhibasing nupa nupi makai thoraknaduna pareng sana maiba adugi mamangda leble. Marak asida khuladugi luchingba tomalgi mamasu yaurami. Mamai nonthaduna. Aisu piba yaukre. Asi haina hairaga pareng lepa yaukre. Pareng leplibasing adugi maraktagi nupi amana machabu chetna konsenduna pamnaga hairai. Aina aigisu phanek angauba ahum piba yaukre. Misingdu khara khara thoknarakpadagi tangkhai hena thoragli. Makhoising adugi mayaida maiba khoimuna koiro koiba lai ama chinglaga mayaida leptuna chai adu thangkatuna murum murum sonba hauragli. Wahai khudingi yamna kanba matik mayai chenbagumna uphul thangba nuksit kana silaklami. Laiba mising adugi masasing adu yekliba akoiba aduda chingsinbagum phawrami. Maiba aduna nongthak nongkha amadi patalda lairiba laipumna makauduna puja tawbagi mai chukhatkre. Tauriba matawsing adu ubada khunjasing adu numidang aduda sarabasu masa pumba kina thak thak niknaki. Mamit mana lauthoktuna akiba magaloinana yengnari. Somda maiba khoimuna soliba mantra sing adu mayek sengna hena hena launa soli aduga mana yekliba akoiba aduda maina koina chakli. Aduga asumna miyam tananaba lauthorai. Haujikti pisaki phatraba jadu ado thugayani karimata tawrar. Haujiki oinadi adubu pisakpu phaduna magi matik mayai ado manghandriba makhaidi nakhoi khudong thiningai oiri. Maram aduna aikhoi pisakpu phananaba thawrang tawsi. Asi haiduna mana tawgadaba thawrang adu tawba haukre. Khunjasing adu sor kharadi honthokle adubu makhoigi awaba loigadabadi watli haiba khanglami. Hairibasing asi pisaknadi haubadagi loiba phawba makhoigi marakta magi thawaigi mami ama tharaktuna miyam marakta leiduna loina urami loina tarami. Maiba khoimu laigi thauram tawba haurai. Lepkhatuna makhut ani tingthoktuna mami chajet uisinduna ngasidi nangna ngamba yaroi haibagui matagumna machinda mantra kanna soli. Wahai khudingi lairiba akoibadu irei puba nungshitna kanna silakpa hauraklami. Manasum sonba helakliba makhai uphul waiphul napi manana chingba puriba irei adu hena hena sikalaklami. Maibana amuka hairai. Haujik pisak aikhoigi inak naksilakli. Mahak haujik aikhoigi turel mapalda hauriba khongnang pambi adugi makhada lairi. Asumna laurakpadagi miyamsing adugi maraktagi ahal amana asumna hairai. Adugi khongnang pambi dudi angangsingdasu mafam aduda changba sanaba yade. Lai phataba lei haiduna thainadagi changnaraktaba mafam adudani. Oh, changhandabagi warisi chumlamlaba. Maiba khoimuna amuk hairai. Ngasidi masi loisalasi. Magi pangal amadi tawba ngambasing ado haujikti sontharakli. Asumna hairaga maibana mang thaduna khulgi mi makhai sing ado makhutta utuk watuk nungna chingba paiduna turel mapalgi khunang adu tamna lakli. Mafam adu yaubaga maibana hairai. Nakhoi nupa masa phaba manga thoro. Aduga aina chai thiliba mapa asida leiriba leibak ase tawtho surung ama thengnagani maduda pisak leiban puthoro mafamdi nakhoi cheksina tan. Asi hairaga leibak to tawthoklaga pisak miya mangda puduna thorakle. Matam amada phajakiba saktamdo haujikti phibam kairaba nupi oina uri. Pisak puthoktuna miya mangda laktuna inthuri. Pisakna sauna laurai. He apangbasa nakhoi aina kaidorake yam. Nakhoi lemna amata tharoi. Asumna lauraki. Asumna laurakpadagi mising adu kiduna maning hanai. Adubu maiba khoimudi kari suna chungdana pisaki manak changsinduna mantra sonba haurai. Maibagi chai adu maingala mathorai. Madu thorakpadagi di pisak makok adu paiduna masada chaibi chaitheng phangbagumna lau khongduna khangli. Khara amana pisakna leiramliba mafamduda changsinduna maduda leiramliba pochai adu
ꯊꯧꯔꯝ ꯇꯧꯔꯝꯕꯒꯤ ꯄꯣꯠꯂꯝꯁꯤꯡ ꯑꯗꯨ ꯂꯣꯏꯅ ꯊꯨꯒꯥꯏ ꯌꯥꯡꯈꯩ ꯇꯧꯔꯛꯄꯗꯒꯤ ꯄꯤꯁꯛ ꯃꯁꯥ ꯍꯦꯟꯅ ꯁꯣꯟꯊꯔꯛꯇꯨꯅ ꯂꯩꯃꯥꯏꯗ ꯇꯨꯔꯦ꯫ ꯃꯁꯤꯗꯒꯤ ꯃꯥꯕꯨ ꯃꯤꯌꯥꯝ ꯆꯪꯗꯨꯅ ꯅꯨꯡꯅ ꯊꯣꯝꯗꯨꯅ ꯃꯊ꯭ꯋꯥꯏ ꯂꯧꯔꯦ꯫ ꯂꯨꯆꯤꯡꯕ ꯇꯣꯃꯥꯜ ꯊꯣꯔꯛꯇꯨꯅ ꯍꯥꯏ, ꯅꯪꯅ ꯑꯩꯈꯣꯏꯒꯤ ꯈꯨꯡꯒꯪ ꯑꯁꯤꯕꯨ ꯃꯥꯡ ꯇꯥꯛꯍꯟꯅꯕ ꯍꯣꯠꯅꯕꯒꯤ ꯃꯍꯩ ꯅꯪꯅ ꯉꯁꯤ ꯐꯪꯂꯤꯕ ꯃꯗꯣ ꯅꯪꯒꯤ ꯅꯔꯥꯜꯒꯤ ꯇꯟꯗꯤꯅꯤ, ꯅꯪꯗ ꯁꯤꯔꯣ꯫ ꯑꯁꯤ ꯍꯥꯏꯔꯒ ꯃꯁꯥꯅꯁꯨ ꯃꯥꯒꯤ ꯅꯨꯡꯉꯥꯏꯇꯕ ꯄꯨꯝꯕ ꯐꯨꯗꯣꯛꯄ ꯃꯈꯩ ꯑꯃꯨꯛꯀ ꯊꯣꯝꯖꯤꯟꯂꯤ꯫ ꯃꯥꯏꯕ ꯈꯣꯏꯃꯨꯅ ꯍꯥꯏ, ꯍꯧꯖꯤꯛꯇꯤ ꯀꯔꯤꯁꯨ ꯇꯧꯔꯔꯣꯏ, ꯑꯋꯥꯕ ꯄꯨꯝꯕ ꯀꯣꯛꯂꯦ꯫ ꯑꯗꯨꯕꯨ ꯑꯩꯈꯣꯏꯅ ꯃꯁꯤꯗꯒꯤ ꯇꯝꯕ ꯌꯥꯕꯗꯤ ꯑꯔꯣꯜ ꯑꯊꯨꯞ ꯑꯃꯗꯤ ꯀꯂꯛ ꯃꯤꯍꯧꯕ ꯂꯩꯕ ꯃꯐꯝꯗ ꯐꯠꯇꯕ ꯍꯤꯡ꯫ ꯑꯩꯈꯣꯏꯅ ꯆꯦꯛꯁꯤꯟꯅ ꯂꯩꯒꯗꯕꯅꯤ ꯍꯥꯏꯕꯁꯦ ꯃꯌꯥꯝ ꯄꯨꯟꯅ ꯌꯥꯅꯁꯤ꯫ ꯍꯧꯖꯤꯛꯇꯤ ꯈꯨꯟꯖꯥꯁꯤꯡꯒꯤ ꯊꯃꯣꯏ ꯑꯃꯗꯤ ꯋꯥꯈꯜ ꯍꯥꯟꯅꯒꯤ ꯃꯇꯒꯨꯝ ꯍꯔꯥꯎꯅ ꯂꯩꯔꯦ, ꯑꯗꯨꯕꯨ ꯊꯣꯛꯈ꯭ꯔꯤꯕ ꯊꯧꯗꯣꯛ ꯑꯗꯨꯗꯤ ꯀꯥꯎꯕ ꯂꯩꯇꯦ꯫ ꯆꯥꯔꯣꯜ ꯁꯨꯔꯣꯜ ꯀꯌꯥ ꯋꯥꯔꯤ ꯑꯣꯏꯗꯨꯅ ꯂꯩꯍꯧꯔꯤ꯫ ꯈꯨꯡꯒꯪ ꯑꯗꯨꯒꯤ ꯃꯤꯌꯥꯝꯅ ꯊꯣꯏꯕꯤ ꯃꯥꯒꯤ ꯃꯤꯠ ꯅꯥ ꯁꯤꯡꯕ ꯑꯃꯗꯤ ꯊꯧꯅꯥ ꯐꯕꯕꯨ ꯊꯥꯒꯠꯅꯔꯝꯃꯤ ꯑꯃꯗꯤ ꯈꯨꯜ ꯑꯗꯨꯒꯤ ꯂꯨꯆꯤꯡꯕ ꯇꯣꯃꯥꯜꯒꯤ ꯃꯆꯥꯅꯨꯄꯥ ꯈꯝꯕꯇꯣꯟꯗ ꯂꯨꯍꯣꯡꯕꯤꯗꯨꯅ ꯅꯨꯡꯉꯥꯏꯅ ꯄꯥꯟꯈꯤ꯫ ꯁꯣꯝꯗꯅ ꯇꯣꯔꯣꯗꯤ ꯃꯥꯅ ꯇꯧꯖꯔꯨꯕꯒꯤ ꯃꯍꯩ ꯐꯪꯂꯦ꯫ ꯃꯈꯣꯡ ꯑꯅꯤꯃꯛ ꯁꯣꯏꯅꯥꯏꯔꯦ, ꯃꯈꯣꯡ ꯊꯥꯡꯗꯨꯅ ꯆꯠꯄ ꯉꯝꯗ꯭ꯔꯦ꯫ ꯈꯨꯜ ꯑꯗꯨꯒꯤ ꯃꯤꯁꯤꯡꯅꯁꯨ ꯃꯥꯕꯨ ꯍꯪꯒꯣꯏ ꯇꯨꯀꯨꯠꯆꯅ ꯉꯥꯡꯅꯔꯦ꯫ ꯃꯔꯝ ꯑꯁꯤꯅ ꯇꯣꯔꯣ ꯈꯨꯡꯒꯪ ꯑꯗꯨꯗ ꯂꯩꯕ ꯉꯝꯂꯔꯣꯏ ꯈꯪꯕꯗꯒꯤ ꯅꯣꯡꯃ ꯑꯌꯨꯛ ꯑꯃꯗ ꯈꯨꯡꯒꯪ ꯑꯗꯨ ꯊꯥꯗꯣꯛꯇꯨꯅ ꯆꯠꯈ꯭ꯔꯦ꯫ ꯇꯣꯔꯣ ꯑꯃꯗꯤ ꯊꯣꯏꯕꯤ ꯑꯅꯤꯒꯤ ꯈꯦꯠꯅꯕ ꯊꯕꯛꯁꯤꯡ ꯑꯗꯨ ꯑꯍꯜ ꯑꯣꯏꯕꯁꯤꯡꯅ ꯐꯨꯡꯒꯥꯗ ꯃꯩ ꯇꯤꯛꯄ ꯃꯇꯝꯗ ꯐꯨꯡꯒꯥ ꯋꯥꯔꯤ ꯑꯣꯏꯅ ꯐꯥꯎꯕ ꯂꯤꯅꯍꯧꯏ꯫ ꯑꯁꯨꯝ ꯇꯧꯗꯨꯅ ꯑꯐꯕ ꯊꯕꯛ ꯇꯧꯔꯒꯗꯤ ꯑꯐꯕ ꯐꯜ ꯐꯪꯏ, ꯐꯠꯇꯕ ꯊꯕꯛ ꯇꯧꯔꯒꯗꯤ ꯐꯠꯇꯕ ꯑꯋꯥꯕꯒꯤ ꯐꯜ ꯐꯪꯏ ꯍꯥꯏꯕꯁꯤ ꯑꯩꯈꯣꯏꯅ ꯋꯥꯔꯤ ꯑꯁꯤꯗꯒꯤ ꯈꯪꯏ꯫